He will say, "Where is the money? ꯃꯥꯅ Where's the money?" ꯄꯩꯁꯥꯗꯣ ꯀꯥꯏ ꯆꯠꯈ꯭ꯔꯦꯅ ꯍꯪꯉꯛꯀꯅꯤ꯫ "I don't want to go back." ꯑꯩ ꯆꯠꯅꯤꯡꯗ꯭ꯔꯦꯅ ꯍꯥꯏꯕꯅꯤ꯫ So he didn't come back. ꯃꯍꯥꯛ ꯃꯌꯨꯝꯗ ꯍꯜꯂꯛꯇ꯭ꯔꯦ꯫ Now, ꯑꯗꯨꯅ ꯍꯧꯖꯤꯛꯇꯤ which sin is bigger, stealing money or not returning back to home? ꯃꯌꯨꯝꯗ ꯍꯟꯗꯕ ꯑꯃꯗꯤ ꯃꯥꯅ ꯄꯩꯁꯥ ꯍꯨꯔꯥꯟꯕ ꯍꯥꯏꯕꯗꯨꯒ ꯀꯔꯝꯕꯅ ꯍꯦꯟꯅ ꯆꯥꯎꯒꯦ ꯄꯥꯞ ꯑꯗꯨ? Which sin is bigger? ꯀꯔꯝꯕꯅ ꯍꯦꯟꯅ ꯆꯥꯎꯏ ꯄꯥꯞꯇꯣ? Not returning. ꯃꯌꯨꯝꯗ ꯍꯜꯂꯛꯇꯕ ꯄꯥꯞ ꯑꯗꯨꯅ ꯍꯦꯟꯅ ꯆꯥꯎꯏ꯫ Not returning means Dokgo doesn't trust his father. ꯃꯥꯅ ꯃꯌꯨꯝꯗ ꯍꯜꯂꯛꯇꯕ ꯍꯥꯏꯕꯅ ꯃꯗꯨꯒꯤ ꯑꯔꯊꯗꯤ ꯗꯣꯀꯣꯅ ꯃꯥꯒꯤ ꯃꯄꯥꯕꯨ ꯊꯥꯖꯗꯦ ꯍꯥꯏꯕꯅꯤ꯫ "Oh, Father, you say you have forgiven my sin. ꯏꯄꯥ, ꯅꯪꯅ ꯍꯥꯏ ꯅꯪꯅ ꯑꯩꯒꯤ ꯄꯥꯞ ꯀꯣꯛꯄꯤꯔꯦ ꯍꯥꯏꯕ꯫ I know you. ꯑꯩꯅ ꯅꯪ ꯈꯪꯉꯤ꯫ I don't trust you." ꯑꯩꯅ ꯅꯪꯕꯨ ꯊꯥꯖꯗꯦ꯫ That's why he's not coming back. ꯃꯔꯝ ꯑꯗꯨꯅ ꯃꯍꯥꯛꯅ ꯃꯌꯨꯝꯗ ꯍꯟꯗꯕꯅꯦ꯫ That sin is much bigger than stealing money, actually. ꯃꯗꯨꯒꯤ ꯄꯥꯞ ꯑꯗꯨꯅ ꯄꯩꯁꯥ ꯍꯨꯔꯥꯟꯕꯗꯒꯤ ꯍꯦꯟꯅ ꯆꯥꯎꯋꯦ꯫ Now, ꯑꯗꯨꯅ ꯍꯧꯖꯤꯛꯇꯤ God has put this advertisement in Isaiah newspaper. ꯑꯗꯨꯅ ꯃꯁꯤ ꯏꯁꯣꯔꯅ ꯑꯥꯏꯖꯌꯥꯒꯤ ꯈꯕꯔ ꯑꯗꯨꯗ ꯏꯁꯣꯔꯅ ꯃꯁꯤ ꯑꯦꯗꯚꯔꯇꯥꯏꯁꯃꯦꯟꯁꯦ ꯊꯣꯛꯄꯅꯤ꯫ Have you read Isaiah newspaper? ꯑꯥꯏꯖꯌꯥꯒꯤ ꯈꯕꯔꯗꯨ ꯄꯥꯔꯕ꯭ꯔꯥ? It's in your Bible. ꯅꯪꯒꯤ ꯕꯥꯏꯕꯜꯗ ꯌꯥꯎꯕꯅꯤ꯫ "I have blotted out like a thick cloud your transgression and like a cloud your sins." ꯑꯩꯅ ꯅꯍꯥꯛꯀꯤ ꯂꯝꯖꯕꯁꯤꯡ ꯑꯗꯨ ꯑꯃꯨꯕ ꯅꯣꯡꯒꯨꯝ ꯑꯃꯁꯨꯡ ꯅꯍꯥꯛꯀꯤ ꯄꯥꯞꯁꯤꯡ ꯑꯗꯨ ꯂꯩꯆꯤꯜꯒꯨꯝꯅ ꯂꯧꯊꯣꯛꯄꯤꯈ꯭ꯔꯦ꯫ "Return to me, for I have redeemed you." ꯑꯩꯉꯣꯟꯗ ꯍꯜꯂꯛꯎ, ꯃꯔꯝꯗꯤ ꯑꯩꯅ ꯅꯪꯕꯨ ꯍꯟꯗꯣꯛꯄꯤꯈ꯭ꯔꯦ꯫ How can you return to God? ꯃꯇꯧ ꯀꯔꯝꯅ ꯏꯁꯣꯔꯗ ꯍꯟꯒꯗꯒꯦ? It's very easy. ꯃꯁꯤ ꯌꯥꯝꯅ ꯂꯥꯏꯕ ꯑꯃꯅꯤ꯫ When you believe, ꯅꯍꯥꯛꯅ ꯊꯥꯖꯕ ꯃꯤꯀꯨꯞ ꯑꯗꯨꯗ, "Oh, thank you, Jesus, ꯑꯣ ꯄ꯭ꯔꯚꯨ, ꯅꯍꯥꯛ ꯖꯤꯁꯨ, ꯅꯪꯕꯨ ꯊꯥꯒꯠꯆꯔꯤ ꯍꯥꯏꯕ, for dying for me. ꯑꯩꯒꯤꯗꯃꯛ ꯁꯤꯕꯤꯕ ꯑꯗꯨꯗ, You took all the penalty for my sins on the cross. ꯅꯍꯥꯛꯅ ꯑꯩꯒꯤ ꯄꯥꯞꯀꯤ ꯆꯩꯔꯥꯛꯁꯤꯡ ꯑꯗꯨ ꯂꯣꯏꯅꯃꯛ ꯂꯧꯊꯣꯛꯈ꯭ꯔꯦ꯫ Now my sins became as white as snow. ꯑꯗꯨꯅ ꯑꯩꯒꯤ ꯄꯥꯞꯁꯦ ꯍꯧꯖꯤꯛ ꯎꯟꯒꯨꯝꯅ ꯉꯧꯔꯦ꯫ Thank you, Jesus. ꯄ꯭ꯔꯚꯨ, ꯅꯪꯕꯨ ꯊꯥꯒꯠꯆꯔꯤ꯫ Nobody died for me, ꯀꯅꯥ ꯑꯃꯠꯇꯅ ꯑꯩꯒꯤꯗꯃꯛ ꯁꯤꯕꯤꯈꯤꯗꯦ꯫ but you died for me." ꯅꯪꯅ ꯑꯩꯒꯤꯗꯃꯛ ꯁꯤꯕꯤꯔꯦ꯫ That's how we return, actually. ꯃꯇꯧ ꯑꯁꯨꯝꯅꯅꯤ ꯑꯩꯈꯣꯏꯅ ꯏꯁꯣꯔꯗ ꯍꯟꯕ ꯍꯥꯏꯁꯦ꯫ When you return, ꯅꯪꯅ ꯍꯟꯕ ꯃꯤꯀꯨꯞ ꯑꯗꯨꯗ do you think God will be happy or unhappy? ꯏꯁꯣꯔꯁꯤ ꯅꯨꯡꯉꯥꯏꯅꯤ ꯈꯟꯕ꯭ꯔꯥ, ꯅꯨꯡꯉꯥꯏꯔꯣꯏ ꯈꯟꯕ꯭ꯔꯥ? God will be so happy. ꯏꯁꯣꯔ ꯑꯁꯨꯛꯀꯤ ꯃꯇꯤꯛ ꯅꯨꯡꯉꯥꯏꯒꯅꯤ꯫ Before, sin was blocking the way to God. ꯃꯔꯝꯗꯤ ꯃꯃꯥꯡꯉꯩꯗ ꯄꯥꯞ ꯍꯥꯏꯕꯁꯤꯅ ꯏꯁꯣꯔꯒꯤ ꯃꯐꯝꯗ ꯌꯧꯕꯗ ꯑꯊꯤꯡꯕ ꯄꯤꯔꯝꯕꯅꯤ꯫ God is holy. ꯏꯁꯣꯔꯗꯤ ꯑꯁꯦꯡꯕꯅꯤ꯫ We are sinner. ꯑꯩꯈꯣꯏꯗꯤ ꯄꯥꯄꯤꯅꯤ꯫ Sinner cannot go to God. ꯑꯗꯨꯅ ꯄꯥꯄꯤ ꯑꯃꯅ ꯏꯁꯣꯔꯒꯤ ꯃꯐꯝꯗ ꯆꯪꯕ ꯌꯥꯔꯣꯏ꯫ But through the blood of Jesus Christ, ꯑꯗꯨꯅ ꯖꯤꯁꯨꯒꯤ ꯏ ꯑꯗꯨꯒꯤ ꯃꯄꯥꯅ we became righteous. ꯑꯗꯨꯅ ꯑꯩꯈꯣꯏ ꯙꯔꯃ ꯆꯦꯟꯕ ꯍꯥꯏꯕꯗꯨ ꯑꯣꯏꯔꯕꯅꯤ꯫ God consider us as if we have no single sin. ꯑꯗꯨꯅ ꯖꯤꯁꯨꯅ, ꯏꯁꯣꯔꯅ ꯑꯩꯈꯣꯏꯁꯦ ꯄꯥꯞ ꯑꯃꯨꯛꯇ ꯇꯧꯈꯤꯗ꯭ꯔꯤꯕꯒꯨꯝꯅ ꯂꯧꯕꯅꯤ꯫ That's how we can go to God. ꯃꯇꯧ ꯑꯁꯨꯝꯅꯅꯤ ꯑꯩꯈꯣꯏꯅ ꯏꯁꯣꯔꯒꯤ ꯃꯐꯝꯗ ꯆꯪꯕ ꯌꯥꯔꯤꯕꯁꯦ꯫ Do you remember ꯅꯤꯡꯁꯤꯡꯕꯤꯔꯤꯕ꯭ꯔꯥ? When Jesus died on the cross? ꯖꯤꯁꯨꯅ ꯀ꯭ꯔꯣꯁꯇ ꯁꯤꯕ ꯃꯇꯝꯗ, When he died, ꯃꯍꯥꯛꯅ ꯁꯤꯕ ꯃꯇꯝꯗ, the curtain in the temple dividing sanctuary and the most holy place were torn from top to bottom. ꯑꯗꯨꯒ ꯖꯤꯁꯨꯅ ꯁꯤꯕ ꯃꯇꯝꯗ ꯑꯗꯨꯒꯨꯝꯕ ꯃꯥꯏꯈꯟ ꯐꯤ ꯑꯃ ꯈꯟꯕꯗꯣ ꯃꯀꯣꯛꯇꯒꯤꯅ ꯃꯈꯥ ꯐꯥꯎꯕ ꯃꯇꯣꯟꯗꯒꯤ ꯍꯧꯔꯒ ꯁꯦꯒꯥꯏꯔꯛꯏ ꯍꯥꯏꯕꯅꯤ꯫ The curtain was so thick, so strong, no one can tear it down. ꯑꯗꯨꯅ ꯃꯥꯏꯈꯟ ꯐꯤ ꯑꯗꯣ ꯑꯁꯨꯛꯀꯤ ꯃꯇꯤꯛ ꯊꯥꯕꯅ ꯃꯔꯝ ꯑꯣꯏꯔꯒ ꯀꯅꯥꯃꯠꯇꯅ ꯃꯗꯨꯕꯨ ꯁꯦꯒꯥꯏꯕ ꯉꯝꯕ ꯅꯠꯇꯦ꯫ Why? ꯀꯔꯤ ꯃꯔꯝꯒꯤꯅꯣ? Holy place, most holy place is where God is present. ꯃꯔꯝꯗꯤ ꯃꯗꯨ ꯑꯁꯦꯡꯕ ꯃꯐꯝ ꯑꯃꯗꯤ ꯈ꯭ꯋꯥꯏꯗꯒꯤ ꯁꯦꯡꯕ ꯃꯐꯝ ꯑꯅꯤꯕꯨ ꯈꯥꯏꯗꯣꯛꯅꯕ ꯃꯐꯝꯅꯤ꯫ Sinner cannot enter it. ꯑꯗꯨꯅ ꯄꯥꯄꯤ ꯑꯃꯅ ꯃꯐꯝ ꯑꯗꯨ ꯆꯪꯕ ꯌꯥꯔꯣꯏ꯫ Then why the curtain veil was torn at the time of Jesus' death? ꯑꯗꯨꯅ ꯃꯥꯏꯈꯟ ꯐꯤ ꯑꯗꯨ ꯖꯤꯁꯨꯅ ꯁꯤꯕ ꯃꯇꯝꯗ ꯃꯀꯣꯛꯇꯒꯤ ꯍꯧꯔꯒ ꯃꯌꯥꯏ ꯂꯣꯏꯅꯃꯛ ꯃꯅꯤꯡ ꯐꯥꯎꯕ ꯁꯦꯒꯥꯏꯔꯛꯏꯕ Why? ꯀꯃꯥꯏꯅꯅꯣ? ꯀꯔꯤꯒꯤꯅꯣ? Now anyone can enter most holy place. ꯃꯔꯝꯗꯤ ꯃꯤ ꯑꯃ ꯍꯦꯛꯇ, ꯑꯃꯅ ꯍꯦꯛꯇ ꯈ꯭ꯋꯥꯏꯗꯒꯤ ꯁꯦꯡꯕ ꯃꯐꯝ ꯑꯗꯨ ꯆꯪꯕ ꯌꯥꯔꯦ꯫ Anyone can go to heaven when they believe. ꯃꯤ ꯑꯃꯅ ꯍꯦꯛꯇ ꯊꯥꯖꯕ ꯃꯇꯝꯗ ꯁꯔꯒꯗ ꯆꯠꯄ ꯌꯥꯔꯦ ꯍꯥꯏꯕꯅꯤ꯫ God will welcome us. ꯑꯗꯨꯅ ꯏꯁꯣꯔꯅ ꯑꯩꯈꯣꯏꯕꯨ ꯇꯔꯥꯝ ꯇꯔꯥꯝꯅ ꯑꯣꯛꯀꯅꯤ꯫ How do I know? ꯃꯇꯧ ꯀꯔꯝꯅ ꯑꯩꯅ ꯈꯪꯒꯗꯣꯏꯅꯣ? Luke chapter 15. ꯂꯨꯛꯀꯤ 15ꯗ꯫ I think you know the story of the prodigal son. ꯑꯗꯨꯅ ꯑꯃꯥꯡꯕ ꯑꯣꯛꯇꯕ ꯃꯆꯥꯅꯨꯄꯥꯗꯨꯒꯤ ꯋꯥꯔꯤꯗꯨ ꯈꯪꯒꯅꯤꯅ ꯈꯜꯂꯤ꯫ In this story, we can see the heart of God. ꯑꯗꯨꯒꯤ ꯋꯥꯔꯤ ꯑꯗꯨꯗ ꯏꯁꯣꯔꯒꯤ ꯊꯃꯣꯏ ꯑꯗꯨ ꯑꯩꯈꯣꯏꯅ ꯎꯕ ꯉꯝꯃꯤ꯫ In the story, ꯑꯗꯨꯝ ꯋꯥꯔꯤ ꯑꯗꯨꯗ father had two sons. ꯃꯄꯥꯒꯤ ꯃꯆꯥ ꯑꯅꯤ ꯂꯩ꯫ The younger one, ꯃꯥꯏ ꯃꯅꯥꯎ ꯅꯨꯄꯥ ꯑꯗꯨꯅ came to father one day. ꯅꯣꯡꯃ ꯃꯄꯥꯒꯤ ꯃꯅꯥꯛꯇ ꯂꯥꯛꯑꯦ꯫ "Oh, father." ꯏꯄꯥ꯫ "What is this, son?" ꯃꯁꯤ, ꯏꯄꯥ, ꯏꯆꯥꯅꯨꯄꯥ ꯍꯥꯏꯕꯁꯤ ꯀꯔꯤꯅꯣ? "If you die, ꯅꯍꯥꯛꯅ ꯁꯤꯕ ꯃꯇꯝꯗ, I know you are not dead. ꯑꯩꯅ ꯈꯪꯉꯤ ꯅꯍꯥꯛ ꯁꯤꯔꯣꯏ ꯍꯥꯏꯕꯁꯤ꯫ But if you die, I get half of your wealth, right?" ꯅꯍꯥꯛꯅ ꯁꯤꯔꯕ ꯃꯇꯨꯡꯗ, ꯑꯗꯨꯒ ꯃꯁꯤꯒꯤ ꯑꯩꯒꯤ ꯂꯩꯕ ꯂꯟ ꯊꯨꯝ ꯑꯁꯤ ꯇꯪꯈꯥꯏ ꯑꯃ ꯑꯩꯅ ꯐꯪꯒꯅꯤ꯫ "Can I have it now?" ꯑꯗꯨꯅ ꯍꯧꯖꯤꯛ ꯑꯩ ꯂꯧꯕ ꯌꯥꯔꯕ꯭ꯔꯥ? "Anyway, I will get it, right?" ꯑꯗꯨ ꯑꯩꯅ ꯀꯩ ꯀꯔꯤ ꯑꯣꯏꯔꯁꯨ ꯑꯩꯅ ꯐꯪꯗ꯭ꯔꯣꯕꯅꯤꯅ ꯑꯗꯨꯝ ꯂꯧꯔꯒꯦ ꯍꯥꯏꯕꯅꯤ꯫ You know what he's saying? ꯃꯥꯅ ꯍꯥꯏꯔꯤꯁꯤ ꯀꯔꯤꯅꯣ ꯈꯪꯕ꯭ꯔꯥ? "Father, ꯏꯄꯥ, I wish you dead. ꯑꯩ ꯅꯪ ꯁꯤꯕꯗꯣ ꯑꯩꯅ Why you are still living? ꯅꯪ ꯍꯧꯖꯤꯛ ꯐꯥꯎ ꯍꯤꯡꯉꯤꯁꯤ ꯀꯩꯒꯤꯅꯣ?" "I've been waiting for you to die, but I cannot wait anymore. ꯅꯪꯅ ꯁꯤꯕꯗꯨ ꯑꯩꯅ ꯄꯥꯝꯃꯤ, ꯑꯗꯨ ꯅꯪꯅ ꯁꯤꯕ ꯉꯥꯏꯕ ꯉꯝꯗ꯭ꯔꯦ ꯍꯥꯏꯕꯅꯤ꯫ Just give me money." ꯑꯗꯨꯅ ꯑꯩꯉꯣꯟꯗ ꯄꯩꯁꯥ ꯄꯤꯔꯣ ꯍꯥꯏꯕꯅꯤ꯫ That's what he said, actually. ꯃꯥꯅ ꯍꯥꯏꯕꯗꯣ ꯇꯁꯦꯡꯅꯃꯛꯇꯤ ꯃꯗꯨꯃꯛꯅꯤ ꯃꯥꯅ ꯍꯥꯏꯗꯣ꯫ Father, ꯏꯄꯥ, even though he was angry, ꯃꯄꯥꯗꯨ ꯌꯥꯝꯅ ꯁꯥꯎꯕ ꯑꯣꯏꯔꯕꯁꯨ, he gave half of the wealth to the younger son. ꯑꯗꯨꯅ ꯃꯍꯥꯛꯀꯤ ꯂꯟ ꯊꯨꯝ ꯑꯗꯨꯒꯤ ꯇꯪꯈꯥꯏ ꯑꯃ ꯃꯅꯥꯎ ꯅꯨꯄꯥ ꯑꯗꯨꯗ ꯄꯤꯔꯦ꯫ A few days later, ꯑꯗꯣ ꯅꯨꯃꯤꯠ ꯈꯔꯅꯤꯒꯤ ꯃꯇꯨꯡꯗ, this younger son ꯃꯥꯒꯤ ꯃꯅꯥꯎ ꯅꯨꯄꯥ ꯑꯗꯨ took everything ꯃꯍꯥꯛꯅ ꯂꯣꯏꯅꯃꯛ ꯃꯍꯥꯛ ꯐꯪꯖꯕꯁꯤꯡꯗꯣ ꯂꯣꯏꯅꯃꯛ ꯈꯣꯝꯖꯤꯜꯂꯦ꯫ He went far, far away from father. ꯑꯗꯨꯒ ꯃꯄꯥꯗꯒꯤ ꯌꯥꯝ ꯊꯥꯞꯅ ꯆꯠꯈ꯭ꯔꯦ꯫ "Father, I don't want to be with you. Bye bye." "ꯏꯄꯥ, ꯅꯪꯒ ꯂꯩꯃꯤꯟꯅꯅꯤꯡꯗ꯭ꯔꯦ ꯑꯩ" ꯍꯥꯏꯅ ꯆꯠꯈꯤꯕꯅꯤ꯫ He took money and he went far away means he doesn't want to be with father. ꯃꯍꯥꯛꯅ ꯄꯩꯁꯥꯗꯨ ꯂꯧꯔꯒ ꯊꯥꯞꯅ ꯆꯠꯈ꯭ꯔꯦ ꯍꯥꯏꯅ ꯍꯥꯏꯕꯒꯤ ꯑꯔꯊꯗꯤ ꯃꯄꯥꯒ ꯃꯣꯏꯅ ꯂꯩꯃꯤꯟꯅꯅꯤꯡꯗ꯭ꯔꯦ ꯍꯥꯏꯕꯅꯤ꯫ Is he good son or bad son? ꯃꯁꯤ ꯑꯐꯕ ꯃꯆꯥꯔꯥ, ꯐꯠꯇꯕ ꯃꯆꯥꯔꯥ? If you have such a son, would you be happy? ꯅꯪꯒꯤ ꯑꯁꯤꯒꯨꯝꯕ ꯃꯆꯥ ꯂꯩꯗꯅ ꯍꯔꯥꯎꯒꯗ꯭ꯔꯥ? What happened was, he spent all the money ꯑꯗꯨ ꯃꯍꯥꯛꯅ ꯃꯍꯥꯛꯀꯤ ꯂꯩꯖꯕ ꯄꯩꯁꯥ ꯂꯟ ꯊꯨꯝ ꯑꯗꯨ ꯂꯣꯏꯅꯃꯛ ꯂꯣꯏꯁꯤꯟꯈ꯭ꯔꯦ꯫ Drinking, dancing, ꯊꯛꯇꯅ ꯆꯥꯗꯨꯅ ꯉꯥꯎꯗꯨꯅ ꯂꯣꯏꯁꯤꯟꯈ꯭ꯔꯦ꯫ Maybe gambling. ꯃꯥꯅ ꯖꯨꯋꯥꯔꯁꯨ ꯁꯥꯟꯅꯔꯝꯕꯁꯨ ꯌꯥꯏ꯫ Now he has no money. ꯑꯗꯨꯕꯨ ꯍꯧꯖꯤꯛ ꯃꯉꯣꯟꯗ ꯄꯩꯁꯥ ꯑꯃꯠꯇ ꯂꯩꯇ꯭ꯔꯦ꯫ The famine came. ꯑꯗꯨꯒ ꯆꯥꯛ ꯇꯥꯡꯕ ꯊꯣꯛꯂꯛꯑꯦ꯫ He had nothing to eat. ꯃꯥꯒꯤ ꯆꯥꯅꯕ ꯑꯃꯠꯇ ꯂꯩꯇ꯭ꯔꯦ꯫ All the friends who who was with him before, they were all gone when he became poor. ꯃꯍꯥꯛꯅ ꯂꯩꯃꯤꯟꯅꯔꯝꯕ, ꯇꯤꯟꯅꯔꯝꯕ ꯃꯃꯥꯟꯅꯕꯁꯤꯡꯗꯨ ꯃꯍꯥꯛꯅ ꯂꯥꯏꯔꯕ ꯑꯣꯏꯔꯛꯄꯗꯒꯤ ꯂꯣꯏꯅ ꯊꯥꯗꯣꯛꯑꯝꯃ ꯆꯠꯈ꯭ꯔꯦ꯫ He was tending the swine, pigs. ꯃꯍꯥꯛꯅ ꯑꯣꯛꯁꯤꯡꯕꯨ ꯁꯦꯜꯂꯝꯃꯤ꯫ Because he had nothing to eat, he was sharing the food of the swine. ꯃꯔꯝꯗꯤ ꯃꯍꯥꯛ ꯆꯥꯅꯅꯕ ꯀꯔꯤꯝꯇ ꯂꯩꯇꯕ ꯃꯔꯝꯅ ꯑꯣꯛꯀꯤ ꯃꯆꯤꯟꯖꯥꯛꯇꯣ ꯃꯥꯒ ꯆꯥꯃꯤꯟꯅꯔꯝꯃꯤ꯫ Swines were very angry. ꯑꯗꯨ ꯑꯣꯛꯁꯤꯡ ꯌꯥꯝ ꯁꯥꯎꯔꯝꯒꯅꯤ꯫ "You go and you eat your food. Why you are taking our food?" "ꯆꯠꯂꯣ, ꯅꯪ ꯅꯁꯥꯒꯤ ꯆꯤꯟꯖꯥꯛ ꯆꯥꯎ ꯌꯥꯗ꯭ꯔꯥ? ꯑꯩꯈꯣꯏ ꯆꯥꯏ ꯀꯩꯒꯤꯅꯣ?" So one day this son thought like this. ꯅꯣꯡꯃ ꯃꯍꯥꯛꯀꯤ ꯃꯆꯥ ꯅꯨꯄꯥ ꯑꯃ ꯑꯗꯨꯅ ꯈꯜꯂꯝꯃꯤ꯫ "In my father's house, there are many, many servants." "ꯑꯣ, ꯑꯩꯒꯤ ꯏꯄꯥꯒꯤ ꯌꯨꯝꯗ ꯃꯤꯅꯥꯏ ꯀꯌꯥ ꯂꯩ꯫" Even servant, they enjoy the food. ꯑꯗꯨꯒ ꯃꯍꯥꯛꯀꯤ ꯃꯅꯥꯏꯁꯤꯡꯅ ꯂꯦꯝ ꯄꯥꯅ ꯆꯥꯔꯒ ꯍꯔꯥꯎꯅ ꯂꯩꯔꯝꯃꯤ꯫ "Okay, I will go to my father." ꯃꯔꯝ ꯑꯗꯨꯅ ꯑꯩ ꯏꯄꯥꯒꯤ ꯃꯅꯥꯛꯇ ꯆꯠꯂꯒꯅꯤ꯫ What can I say? ꯑꯩꯅ ꯀꯃꯥꯏꯅ ꯍꯥꯏꯒꯅꯤ? "Father, I'm not worthy to be called your son. Just take me as a servant." "ꯏꯄꯥ, ꯑꯩ ꯅꯍꯥꯛꯀꯤ ꯅꯆꯥ ꯀꯧꯕꯗ ꯃꯇꯤꯛ ꯆꯥꯗꯦ꯫ ꯑꯩꯕꯨ ꯅꯅꯥꯏ ꯑꯃ, ꯃꯅꯥꯏ ꯑꯃ ꯑꯣꯏꯅ ꯊꯝꯕꯤꯌꯨ꯫" That is his repentance. ꯃꯗꯨ ꯃꯍꯥꯛꯀꯤ ꯄꯨꯛꯅꯤꯡ ꯍꯣꯡꯕ ꯑꯗꯨꯕꯨꯅꯤ꯫ What is repentance? ꯄꯨꯛꯅꯤꯡ ꯍꯣꯡꯕ ꯍꯥꯏꯕꯁꯤ ꯀꯔꯤꯅꯣ? Turning back. ꯃꯗꯨ ꯑꯃꯨꯛ ꯍꯜꯂꯛꯄ ꯑꯗꯨꯅꯤ꯫ As a sinner, we were going on our way further, further away from God. ꯑꯗꯨꯅ ꯄꯥꯄꯤ ꯑꯃꯅ ꯑꯣꯏꯅ ꯑꯩꯈꯣꯏꯒꯤ ꯂꯝꯕꯤꯗ ꯏꯁꯥꯒꯤ ꯑꯅꯤꯡꯕꯒꯤ ꯃꯇꯨꯡ ꯏꯟꯅ ꯏꯁꯣꯔꯗꯒꯤ ꯊꯥꯞꯅ ꯆꯠꯈ꯭ꯔꯕꯅꯤ꯫ When we turn back and listen to the voice of God, that's how we repent. ꯑꯩꯈꯣꯏꯅ ꯑꯃꯨꯛ ꯍꯜꯂꯛꯑꯒ ꯏꯁꯣꯔꯒꯤ ꯋꯥꯍꯩ ꯇꯥꯕ ꯑꯗꯨ, ꯏꯁꯣꯔꯒꯤ ꯇꯥꯕꯗꯨꯅꯤ ꯄꯨꯛꯅꯤꯡ ꯍꯣꯡꯕ ꯍꯥꯏꯕꯁꯦ꯫ This father, ꯃꯁꯤꯒꯤ ꯃꯄꯥꯁꯦ, after this son left him, ꯃꯍꯥꯛꯀꯤ ꯃꯆꯥꯗꯣ ꯆꯠꯈꯤꯕ ꯃꯤꯀꯨꯞ ꯑꯗꯨꯗꯒꯤ, he was missing him so much. ꯑꯗꯨꯅ ꯃꯍꯥꯛꯀꯤ ꯃꯆꯥꯗꯨ ꯌꯥꯝ ꯎꯅꯤꯡꯉꯝꯃꯤ꯫ In the night time, he said like this, ꯅꯨꯃꯤꯗꯥꯡꯒꯤ ꯃꯇꯝꯗ ꯃꯍꯥꯛꯅ ꯁꯨꯝꯅ ꯍꯥꯏ, "Don't lock the door." "ꯑꯗꯨ ꯊꯣꯡ ꯑꯗꯨ ꯂꯣꯟꯁꯤꯟꯕꯤꯒꯅꯨ꯫" Maybe he comes, my son comes, but when it's locked, he will go back. ꯑꯗꯨꯒ ꯑꯩꯒꯤ ꯏꯆꯥꯅ ꯂꯥꯛꯄ ꯃꯇꯝꯗ ꯊꯣꯡ ꯊꯤꯡꯉꯝꯃꯕꯗꯤ ꯃꯥ ꯍꯟꯈꯤꯒꯅꯤ꯫ One day, ꯅꯣꯡꯃ, he was watching, watching, and he saw someone coming. ꯃꯍꯥꯛꯅ ꯁꯨꯝ ꯌꯦꯡꯕꯗ ꯀꯅꯥꯒꯨꯝꯕ ꯑꯃ ꯂꯥꯞꯅ ꯎꯔꯝꯃꯤ꯫ He was wearing very dirty clothes. ꯃꯍꯥꯛ ꯌꯥꯝꯅ ꯑꯃꯣꯠꯄ ꯐꯤꯔꯣꯜ ꯁꯦꯠꯂꯒ ꯂꯥꯛꯂꯝꯃꯤ꯫ The way he was walking, it just looked like himself, the father. ꯑꯗꯨ ꯃꯍꯥꯛꯅ ꯂꯥꯛꯏꯕ ꯃꯑꯣꯡꯗꯨ ꯎꯕ ꯃꯇꯝꯗ ꯃꯄꯥꯒꯨꯝꯅ ꯃꯍꯥꯛꯅ ꯎꯖꯔꯝꯃꯤ꯫ Father knew right away "That's my son." ꯃꯍꯥꯛ ꯃꯄꯥꯗꯨꯅ ꯈꯪꯉꯝꯃꯤ, "ꯃꯁꯤ ꯑꯩꯒꯤ ꯏꯆꯥꯅꯤ" ꯍꯥꯏꯕꯗꯨ ꯈꯪꯉꯝꯃꯤ꯫ You know what he did? ꯃꯍꯥꯛꯅ ꯀꯔꯤ ꯇꯧꯏ ꯈꯪꯕ꯭ꯔꯥ? He was running, running. Father was running, running toward his son. ꯃꯄꯥꯗꯨ ꯃꯆꯥꯒꯤ ꯃꯅꯥꯛ ꯇꯝꯅ ꯀꯟꯅ ꯆꯦꯜꯂꯛꯂꯝꯃꯤ꯫ He hugged his son. ꯑꯗꯨꯒ ꯃꯍꯥꯛꯅ ꯀꯣꯟꯁꯤꯟꯕꯤꯔꯦ꯫ He said, "Welcome." ꯑꯗꯨꯒ ꯃꯍꯥꯛꯅ "ꯑꯃꯨꯛ ꯍꯟꯅ ꯍꯜꯂꯛꯑꯦ, ꯇꯔꯥꯝꯅ ꯂꯥꯛꯄꯤꯌꯨꯅ" ꯍꯥꯏ꯫ Father was so happy. ꯃꯄꯥꯗꯨ ꯑꯁꯨꯛꯀꯤ ꯃꯇꯤꯛ ꯍꯔꯥꯎꯔꯦ꯫ He said, "My son was dead, but now alive." "ꯑꯩꯒꯤ ꯏꯆꯥꯁꯤ ꯁꯤꯔꯨꯔꯕꯅꯤ, ꯍꯧꯖꯤꯛꯇꯤ ꯍꯤꯡꯒꯠꯂꯛꯑꯦ꯫ My son was lost, but now ꯑꯩꯒꯤ ꯏꯆꯥꯁꯦ ꯃꯥꯡꯂꯨꯕꯅꯤ, ꯑꯗꯨꯕꯨ ꯍꯧꯖꯤꯛꯇꯤ ꯐꯪꯂꯦ" ꯍꯥꯏꯕꯅꯤ꯫ That was in Luke chapter 15, verse 20. ꯃꯁꯤꯅꯦ ꯂꯨꯛꯀꯤ 15ꯒꯤ 20ꯗ ꯍꯥꯏꯕꯗꯣ꯫ Let's read it together. ꯃꯌꯥꯝ ꯄꯨꯂꯞ ꯄꯥꯃꯤꯟꯅꯁꯦ꯫ And he arose and came to his father. But when he was still a great way off, his father saw him and had compassion and ran and fell on his neck and kissed him. ꯑꯁꯨꯝꯅ ꯃꯍꯥꯛꯅ ꯍꯧꯒꯠꯇꯨꯅ ꯃꯄꯥꯒꯤ ꯃꯅꯥꯛꯇ ꯂꯥꯛꯈꯤ꯫ ꯑꯗꯨꯒ ꯃꯍꯥꯛꯅ ꯊꯥꯞꯅ ꯂꯩꯔꯤꯉꯩꯗ ꯃꯍꯥꯛꯀꯤ ꯃꯄꯥꯅ ꯃꯍꯥꯛꯄꯨ ꯎꯔꯝꯃꯤ꯫ ꯑꯗꯨꯒ ꯃꯄꯥꯅ ꯃꯍꯥꯛꯄꯨ ꯅꯨꯡꯁꯤꯕ ꯄꯣꯛꯂꯗꯨꯅ ꯆꯦꯟꯊꯣꯛꯂꯒ ꯀꯣꯟꯁꯤꯟꯗꯨꯅ ꯃꯍꯥꯛꯄꯨ ꯆꯨꯞꯄꯤꯈꯤ꯫ You see the underlined part. ꯃꯁꯤꯒꯤ ꯂꯩ ꯆꯤꯡꯉꯤꯕ ꯖꯒꯥꯁꯤ ꯌꯦꯡꯕꯤꯌꯨ꯫ When the distance was far away, ꯃꯁꯤ ꯃꯄꯥꯒ ꯌꯥꯝꯅ ꯂꯥꯞꯅꯔꯤꯉꯩ, ꯊꯥꯞꯅꯔꯤꯉꯩꯗ, father saw his son coming. ꯑꯗꯨꯒ ꯃꯄꯥꯗꯨꯅ ꯃꯍꯥꯛꯀꯤ ꯃꯆꯥꯗꯨ ꯎꯔꯝꯃꯤ ꯂꯥꯛꯄ꯫ Even God is now watching us. ꯑꯗꯨꯕꯨ ꯍꯧꯖꯤꯛꯁꯨ ꯏꯁꯣꯔꯅ ꯑꯩꯈꯣꯏꯕꯨ ꯌꯦꯡꯕꯤꯔꯤ꯫ God is waiting, waiting. ꯏꯁꯣꯔꯅ ꯍꯟꯅ ꯍꯟꯅ ꯉꯥꯏꯔꯤ꯫ When he come back, ꯀꯔꯝꯕ ꯃꯇꯝꯗ ꯂꯥꯛꯀꯗꯒꯦ? When he believe. ꯀꯔꯝꯕ ꯃꯇꯝꯗ ꯃꯥꯅ ꯊꯥꯖꯔꯛꯀꯗꯒꯦ? God never said, "How dare you want to come to heaven?" ꯑꯗꯨꯅ ꯏꯁꯣꯔꯅ ꯀꯩꯗꯧꯉꯩꯗ ꯃꯈꯣꯏꯅ ꯀꯃꯥꯏꯅ ꯁ꯭ꯋꯔꯒꯗ ꯂꯥꯛꯇꯣꯏꯅꯣ ꯍꯥꯏꯅ ꯍꯥꯏꯗꯦ꯫ God never says that. ꯏꯁꯣꯔꯅ ꯀꯩꯗꯧꯉꯩꯗ ꯑꯗꯨꯝ ꯍꯥꯏꯗꯦ꯫ Instead, God is running, running and saying, "Welcome." ꯑꯗꯨꯅ ꯏꯁꯣꯔꯅ ꯃꯁꯤ ꯆꯦꯜꯂꯛꯑꯀꯥꯟꯗ, "ꯑꯣ, ꯂꯦꯡꯁꯤꯟꯕꯤꯔꯛꯎ"ꯅ ꯍꯥꯏꯕꯅꯤ꯫ Thank you for coming. ꯅꯍꯥꯛꯅ ꯂꯥꯛꯄꯒꯤꯗꯃꯛ ꯊꯥꯒꯠꯆꯔꯤ꯫ Thank you for believing. ꯅꯪ ꯑꯩꯕꯨ ꯊꯥꯖꯕꯒꯤꯗꯃꯛ ꯅꯪꯕꯨ ꯊꯥꯒꯠꯂꯤꯅ ꯍꯥꯏꯕꯅꯦ꯫ This is the heart of God. ꯃꯁꯤꯅꯤ ꯏꯁꯣꯔꯒꯤ ꯊꯃꯣꯏ ꯑꯗꯣ꯫ If you keep reading, ꯑꯗꯨꯅ ꯃꯁꯤ ꯃꯊꯪ ꯃꯊꯪ ꯄꯥꯊꯔꯕꯗꯤ, the father said like this, ꯃꯄꯥꯅ ꯑꯁꯨꯝꯅ ꯍꯥꯏ, "Get the new clothes and put it on him." ꯃꯉꯣꯟꯗ ꯑꯆꯣꯟꯕ ꯐꯤꯖꯣꯜ ꯑꯍꯟꯕꯁꯤꯡ ꯁꯦꯠꯄꯤꯌꯨ ꯍꯥꯏꯕꯅꯤ꯫ The dirty clothes of the son represent his sin. ꯑꯗꯨꯒ ꯃꯆꯥꯅꯨꯄꯥꯒꯤ ꯑꯃꯣꯠꯄ ꯐꯤ ꯑꯗꯨꯅ ꯇꯥꯛꯏꯕꯗꯤ ꯃꯍꯥꯛꯀꯤ ꯄꯥꯞ ꯑꯗꯨꯕꯨꯅꯤ꯫ But now God prepared the nice and clean clothes for us. ꯑꯗꯨꯅ ꯍꯧꯖꯤꯛꯇꯤ ꯈ꯭ꯋꯥꯏꯗꯒꯤ ꯐꯕ ꯏꯁꯣꯔꯅ ꯑꯩꯈꯣꯏꯒꯤ ꯐꯤ ꯁꯦꯝꯕꯤꯔꯕꯅꯤ꯫ God doesn't even see our sins. ꯏꯁꯣꯔꯅ ꯑꯩꯈꯣꯏꯒꯤ ꯄꯥꯞ ꯑꯃꯨꯛ ꯍꯟꯅ ꯌꯦꯡꯕꯤꯗ꯭ꯔꯦ꯫ The father said, ꯃꯄꯥꯅ ꯑꯁꯨꯝꯅ ꯍꯥꯏ, "Get him the ring." ꯃꯉꯣꯟꯗ ꯈꯨꯗꯣꯞꯁꯤ ꯄꯤꯌꯨ꯫ What does that mean? ꯃꯗꯨ ꯈꯨꯗꯣꯞꯀꯤ ꯑꯔꯊ ꯀꯔꯤꯅꯣ? You are my son. ꯅꯍꯥꯛ ꯑꯩꯒꯤ ꯏꯆꯥꯅꯤ꯫ Ring means sonship. ꯃꯁꯤ ꯈꯨꯗꯣꯞ ꯍꯥꯏꯕꯁꯤ ꯃꯆꯥ ꯑꯃ ꯑꯣꯏꯔꯦ ꯍꯥꯏꯕꯒꯤ ꯇꯥꯛꯄꯅꯤ꯫ Father said, "Get the new shoes for him." ꯃꯍꯥꯛꯀꯤ ꯃꯁꯤ ꯐꯖꯔꯕ ꯁꯦꯟꯗꯟ, ꯈꯣꯡꯎꯞ ꯇꯣꯡꯍꯟꯕꯤꯌꯨ꯫ "Don't ever go away, son." ꯑꯗꯨ ꯅꯪ ꯑꯃꯨꯛ ꯍꯟꯅ ꯆꯠꯂꯨꯔꯒꯅꯨ ꯏꯆꯥ ꯍꯥꯏꯕꯅꯤ꯫ That's the heart of God. ꯃꯁꯤꯅꯦ ꯏꯁꯣꯔꯒꯤ ꯊꯃꯣꯏꯅꯤ꯫ When one sinner repents, ꯑꯗꯨꯅ ꯄꯥꯄꯤ ꯑꯃꯅ ꯄꯨꯛꯅꯤꯡ ꯍꯣꯡꯂꯛꯄ ꯃꯇꯝꯗ, the whole host of angels, they are rejoicing. ꯑꯗꯨꯅ ꯁꯔꯒꯗꯨꯠ ꯀꯥꯡꯕꯨꯅ ꯍꯔꯥꯎ ꯇꯌꯥꯝꯕꯅꯤ꯫ That's the heart of God. ꯃꯁꯤꯅꯦ ꯏꯄꯥꯒꯤ ꯊꯃꯣꯏꯗ ꯂꯩꯕꯗꯣ꯫ Some people, ꯃꯤ ꯈꯔꯗꯤ, they consider their emotion too much. ꯃꯈꯣꯏꯅ ꯃꯈꯣꯏ ꯊꯃꯣꯏꯒꯤ ꯏꯊꯤꯟ ꯑꯗꯨꯗ ꯌꯥꯝ ꯀꯟꯅ ꯉꯥꯖꯔꯦ ꯈꯜꯂꯦ꯫ Oh, the pastor said, "When I believe, I become born again." ꯑꯣ, ꯄꯥꯁꯇꯔꯅ ꯍꯥꯏ, "ꯑꯣ, ꯑꯩꯅ ꯊꯥꯖꯕ ꯃꯇꯝꯗ ꯑꯩ ꯅꯧꯅ ꯄꯣꯛꯑꯦꯅ" ꯍꯥꯏ꯫ But why I'm not so happy? ꯑꯗꯣ ꯑꯩ ꯀꯩꯒꯤꯗꯃꯛ ꯌꯥꯝꯅ ꯍꯔꯥꯎꯗ꯭ꯔꯤꯕꯅꯣꯅ ꯍꯥꯏ꯫ The Bible never says you trust your emotion. ꯕꯥꯏꯕꯜꯅ ꯀꯩꯗꯧꯉꯩꯗ ꯅꯪꯒꯤ ꯊꯃꯣꯏꯒꯤ ꯏꯊꯤꯜꯗ ꯊꯥꯖꯧꯅ ꯍꯥꯏꯗꯦ꯫ I share one story from the Old Testament. ꯑꯩꯅ ꯑꯔꯤꯕ ꯋꯥꯔꯦꯝꯅꯕꯗꯒꯤ ꯋꯥꯔꯤ ꯑꯃ ꯑꯩꯅ ꯃꯁꯤ ꯁꯔꯨꯛ ꯌꯥꯖꯅꯤꯡꯉꯤ꯫ Maybe you know the story of Passover. ꯑꯗꯨ ꯃꯁꯤ ꯂꯥꯟꯊꯣꯛꯄꯤꯕꯒꯤ ꯆꯥꯛꯈꯥꯡꯕꯒꯤ ꯃꯔꯝꯗ ꯅꯪ ꯈꯪꯉꯝꯒꯅꯤ꯫ When Israel came out of Egypt, ꯑꯗꯨꯅ ꯏꯖꯔꯥꯌꯦꯜꯒꯤ ꯃꯤꯁꯤꯡ ꯑꯗꯨꯅ ꯏꯖꯤꯞꯇꯒꯤ ꯂꯥꯟꯊꯣꯔꯛꯄ ꯃꯇꯝꯗ, God commanded the Jews ꯑꯗꯨꯅ ꯏꯁꯣꯔꯅ ꯖꯤꯍꯨꯗꯤꯒꯤ ꯃꯤꯁꯤꯡ ꯑꯗꯨ ꯌꯥꯊꯪ ꯄꯤꯔꯝꯃꯤ꯫ to put the blood on the doorpost and lintel. ꯑꯗꯨꯒ ꯃꯗꯨ ꯊꯣꯡ ꯑꯃꯗꯤ ꯊꯣꯡꯒꯤ ꯊꯣꯡꯕꯥ ꯑꯗꯨꯗ ꯏ ꯑꯗꯨ ꯇꯩꯌꯨꯅ ꯍꯥꯏꯔꯝꯕꯅꯤ꯫ And this is what God said. ꯃꯁꯤꯅꯤ ꯏꯁꯣꯔꯅ ꯍꯥꯏꯕ ꯑꯗꯨ꯫ "When I see the blood, I will pass over you." ꯑꯩꯅ ꯏ ꯑꯗꯨ ꯎꯕ ꯃꯇꯝꯗ ꯑꯩꯅ ꯅꯪꯕꯨ ꯂꯥꯟꯊꯣꯛꯇꯨꯅ ꯆꯠꯀꯅꯤ꯫ When I see the blood, ꯑꯩꯅ ꯏ ꯑꯗꯨ ꯎꯕ ꯃꯇꯝꯗ, I will pass over you. ꯑꯩꯅ ꯅꯪꯕꯨ ꯂꯥꯟꯊꯣꯛꯄꯤꯒꯅꯤ ꯍꯥꯏꯕꯅꯤ꯫ Look at this picture. ꯃꯁꯤꯒꯤ ꯄꯤꯛꯆꯔꯁꯤ ꯌꯦꯡꯕꯤꯌꯨ꯫ There are three different houses. ꯃꯁꯤꯗ ꯌꯨꯝ ꯃꯈꯜ ꯑꯍꯨꯝ ꯂꯩ꯫ They are all putting the blood on the door post and lintel. ꯃꯁꯤ ꯇꯣꯉꯥꯟ ꯇꯣꯉꯥꯟꯕ ꯌꯨꯝ ꯑꯍꯨꯝ ꯑꯁꯤꯗ ꯃꯈꯣꯏꯒꯤ ꯌꯨꯝꯒꯤ ꯊꯣꯡꯕꯥ ꯑꯃꯗꯤ ꯊꯣꯡꯖꯤꯟꯗ ꯃꯈꯣꯏ ꯏ ꯑꯗꯨ ꯇꯩꯕꯅꯤ꯫ But I believe the people inside, maybe their emotions are different. ꯑꯗꯨꯕꯨ ꯑꯩꯅ ꯊꯥꯖꯕꯗꯗꯤ ꯃꯅꯨꯡꯗ ꯂꯩꯔꯤꯕ ꯃꯤꯁꯤꯡ ꯑꯗꯨꯒꯤ ꯃꯈꯣꯏ ꯊꯃꯣꯏꯒꯤ ꯏꯊꯤꯜ ꯇꯣꯉꯥꯟ ꯇꯣꯉꯥꯟꯅ ꯂꯩꯔꯝꯒꯅꯤ꯫ One is very afraid. ꯑꯗꯨꯒ ꯑꯃꯗꯤ ꯌꯥꯝꯅ ꯀꯤꯔꯝꯒꯅꯤ꯫ Oh, I committed many sins. ꯑꯁ, ꯑꯩꯗꯤ ꯄꯥꯞ ꯌꯥꯝ ꯇꯧꯈ꯭ꯔꯦ꯫ Today, ꯉꯁꯤ when God comes, ꯏꯁꯣꯔꯅ ꯂꯥꯛꯄ ꯃꯇꯝꯗ, even though I put the blood, ꯑꯩꯅ ꯏ ꯇꯩꯔꯕꯁꯨ, maybe God will kill me. ꯏꯁꯣꯔꯅ ꯑꯩꯕꯨ ꯍꯥꯠꯄꯁꯨ ꯌꯥꯏ꯫ I'm very afraid. ꯑꯩ ꯌꯥꯝꯅ ꯀꯤꯖꯩ꯫ The second one, ꯑꯅꯤꯁꯨꯕꯗ, he doesn't feel anything. ꯃꯉꯣꯟꯗ ꯀꯔꯤꯁꯨ ꯊꯃꯣꯏꯒꯤ ꯏꯊꯤꯜ ꯐꯥꯎꯗꯦ꯫ Oh, God said, "Put the blood." I did. ꯏꯁꯣꯔꯅ ꯏ ꯇꯩꯌꯨ ꯍꯥꯏ, ꯑꯩꯅ ꯏ ꯇꯩꯔꯦ꯫ I will just sleep. He's just sleeping. ꯑꯗꯨ ꯑꯩ ꯑꯗꯨꯝ ꯇꯨꯝꯃꯒꯅꯤ ꯁꯤ꯫ Another one, ꯑꯇꯣꯞꯄ ꯌꯨꯝ ꯑꯃꯅ, it's very happy. ꯌꯥꯝꯅ ꯍꯔꯥꯎꯔꯝꯃꯦ꯫ Wow, God will save me today. ꯑꯣ, ꯉꯁꯤ ꯏꯁꯣꯔꯅ ꯀꯟꯕꯤꯔꯒꯅꯤ ꯍꯥꯏꯅ ꯍꯔꯥꯎꯏ꯫ So three different kinds of people are there. ꯑꯗ ꯃꯅꯨꯡꯗ ꯃꯤ ꯃꯈꯜ ꯑꯍꯨꯝ ꯂꯩ꯫ When God comes in the night, ꯏꯁꯣꯔꯅ ꯅꯨꯃꯤꯗꯥꯡꯒꯤ ꯃꯇꯝꯗ ꯂꯥꯛꯄ ꯃꯇꯝꯗ, who will be saved ꯀꯅꯥꯕꯨ ꯀꯟꯕꯤꯕ ꯐꯪꯒꯅꯤ ꯑꯍꯨꯝꯁꯤꯒꯤ ꯃꯅꯨꯡꯗ? in these three houses? ꯑꯍꯨꯝꯁꯤꯗ ꯂꯩꯔꯤꯕ ꯃꯤꯁꯤꯡꯅ ꯀꯅꯥ ꯀꯟꯕꯤꯕ ꯐꯪꯒꯅꯤ? Who? ꯀꯅꯥ ꯀꯟꯕꯤꯒꯅꯤ? They all put the blood. ꯃꯣꯏ ꯂꯣꯏꯅꯃꯛ ꯀꯟꯕꯤꯕ ꯐꯪꯒꯅꯤ, ꯃꯈꯣꯏꯗꯤ ꯃꯣꯏ ꯂꯣꯏꯅꯃꯛ ꯏ ꯇꯩꯕꯅꯤ꯫ Then who will be saved? ꯀꯅꯥ ꯀꯟꯕꯤꯕ ꯐꯪꯒꯅꯤ? All of them. ꯂꯣꯏꯅꯃꯛ ꯀꯟꯕꯤꯕ ꯐꯪꯒꯅꯤ꯫ Why? ꯀꯔꯤꯒꯤꯅꯣ? What is the word of God? ꯏꯁꯣꯔꯒꯤ ꯋꯥꯍꯩ ꯑꯗꯨꯗꯤ ꯀꯔꯤꯅꯣ? When I see the blood, I will pass over you. ꯑꯩꯅ ꯏ ꯑꯗꯨ ꯎꯕ ꯃꯇꯝꯗ ꯅꯪꯕꯨ ꯂꯥꯟꯊꯣꯛꯄꯤꯒꯅꯤ ꯍꯥꯏꯕꯅꯤ꯫ Did God say, "When you are happy, I will pass over you"? ꯅꯪꯅ ꯍꯔꯥꯎꯕ ꯃꯇꯝꯗ ꯑꯩꯅ ꯅꯪꯕꯨ ꯂꯥꯟꯊꯣꯛꯄꯤꯒꯅꯤ ꯍꯥꯏꯅ ꯏꯁꯣꯔꯅ ꯍꯥꯏꯕ꯭ꯔꯥ? Did God say like that? ꯏꯁꯣꯔꯅ ꯁꯨꯝꯅ ꯍꯥꯏꯕ꯭ꯔꯥ? When I see the blood. ꯑꯩꯅ ꯏ ꯎꯕ ꯃꯇꯝꯗ ꯍꯥꯏꯕꯅꯤ꯫ When you believe, ꯅꯪꯅ ꯊꯥꯖꯕ ꯃꯇꯝꯗ, you are putting the blood of Jesus on your heart. ꯅ ꯖꯤꯁꯨꯒꯤ ꯏ ꯑꯗꯨ ꯅꯪꯒꯤ ꯊꯃꯣꯏꯗ ꯇꯩꯕꯅꯤ꯫ Because you accept the blood of Jesus in your heart. ꯃꯔꯝꯗꯤ ꯅꯪꯒꯤ ꯊꯃꯣꯏꯅ ꯖꯤꯁꯨꯒꯤ ꯏ ꯑꯗꯣ ꯅꯪꯅ ꯂꯧꯁꯤꯟꯕꯅꯤ꯫ When God sees the blood in your heart, God will pass over you. ꯖꯤꯁꯨꯅ, ꯏꯁꯣꯔꯅ ꯅꯪꯒꯤ ꯊꯃꯣꯏꯗ ꯏ ꯑꯗꯨ ꯎꯕ ꯃꯇꯝꯗ, ꯖꯤꯁꯨꯒꯤ ꯏꯗꯨ ꯎꯕ ꯃꯇꯝꯗ ꯂꯥꯟꯊꯣꯛꯄꯤꯒꯅꯤ꯫ Don't trust emotion. ꯑꯗꯨꯅ ꯅꯪꯒꯤ ꯊꯃꯣꯏꯒꯤ ꯏꯊꯤꯜꯗ ꯊꯥꯖꯒꯅꯨ꯫ Faith, it depends on fact. ꯑꯗꯨꯅ ꯊꯥꯖꯕ ꯍꯥꯏꯕꯁꯦ ꯑꯆꯨꯝꯕꯗ ꯃꯗꯨꯗ ꯉꯥꯖꯕꯅꯤ꯫ We trust the facts that Jesus came and died for our sins. ꯑꯗꯨꯅ ꯖꯤꯁꯨꯅ ꯑꯩꯈꯣꯏꯒꯤ ꯄꯥꯞꯀꯤꯗꯃꯛ ꯂꯥꯛꯑꯒ ꯁꯤꯕꯤꯔꯦ ꯍꯥꯏꯕ ꯑꯆꯨꯝꯕꯁꯤꯗ ꯌꯨꯝꯐꯝ ꯑꯣꯏꯕꯅꯤ꯫ Emotion can change anytime. ꯑꯗꯨꯕꯨ ꯃꯁꯤ ꯊꯃꯣꯏꯒꯤ ꯏꯊꯤꯜ ꯑꯁꯤꯗꯤ ꯃꯇꯝ ꯑꯃꯗ ꯍꯦꯛꯇꯗ ꯑꯍꯣꯡꯕ ꯅꯥꯏꯕ ꯌꯥꯏ꯫ Look at me. ꯑꯩꯉꯣꯟꯗ ꯌꯦꯡꯕꯤꯔꯛꯎ꯫ Suppose there's a water. ꯃꯁꯤꯗ ꯏꯁꯤꯡ ꯂꯩꯔꯦꯅ ꯈꯜꯂꯁꯤ꯫ Even drinking water, people are different. ꯑꯗꯨ ꯍꯥꯏꯔꯤꯕ ꯏꯁꯤꯡ ꯈꯨꯊꯛꯁꯤ ꯃꯤ ꯃꯌꯥꯝ ꯇꯣꯉꯥꯟ ꯇꯣꯉꯥꯜꯂꯤ꯫ Those who drank a little bit before, ꯃꯃꯥꯡꯗ ꯏꯁꯤꯡ ꯍꯥꯟꯅ ꯈꯤꯇꯪ ꯊꯛꯈꯤꯕ when they see the water, they'll just drink casually. ꯑꯗꯨ ꯃꯈꯣꯏꯅ ꯃꯥꯅ ꯏꯁꯤꯡ ꯊꯛꯄ ꯃꯇꯝꯗ, "ꯑꯣ, ꯏꯆꯝ ꯆꯝꯅ ꯑꯗꯨꯝ ꯊꯛꯀꯅꯤ", Right? ꯃꯍꯧꯁꯥꯒꯨꯝ꯫ ꯆꯨꯝꯕ꯭ꯔꯥ? Suppose you were in the desert for 3 days. ꯈꯜꯂꯒ ꯌꯦꯡꯉꯨ, ꯅꯪ ꯅꯨꯃꯤꯠ 3ꯅꯤ ꯗꯤꯖꯥꯔꯠꯇ ꯂꯩꯔꯨꯔꯦ ꯍꯥꯏꯅ꯫ You haven't drunken for 3 days. ꯑꯗꯨꯒ ꯅꯍꯥꯛ ꯅꯨꯃꯤꯠ 3ꯅꯤ ꯏꯁꯤꯡ ꯊꯛꯂꯛꯇ꯭ꯔꯦ꯫ Suddenly you found a bottle of water. ꯅꯪꯅ ꯈꯪꯍꯧꯗꯅ ꯏꯁꯤꯡꯒꯤ ꯕꯇꯜ ꯑꯃ ꯊꯦꯡꯅꯔꯦ꯫ How would you drink? ꯅꯪ ꯀꯃꯥꯏꯅ ꯊꯛꯀꯅꯤ? You drink like this? ꯅꯪ ꯁꯨꯃꯥꯏꯅ ꯇꯞꯅ ꯇꯧꯔ ꯊꯛꯀꯗ꯭ꯔꯥ? Or ꯑꯗꯨ ꯅꯠꯇ꯭ꯔꯒ you run and grab it? ꯆꯦꯟꯁꯤꯜꯂꯒ ꯄꯥꯏꯔꯒ ꯒꯨꯗꯨ ꯒꯨꯗꯨ ꯊꯛꯀꯗ꯭ꯔꯥ? How would you drink? ꯅꯪ ꯀꯃꯥꯏꯅ ꯊꯛꯀꯅꯤ? You know, the response is different. ꯑꯗꯨꯒ ꯃꯈꯣꯏꯒꯤ ꯃꯉꯣꯟꯗꯒꯤ ꯎꯠꯂꯛꯄ ꯑꯗꯨ ꯇꯣꯉꯥꯟ ꯇꯣꯉꯥꯟꯅ ꯎꯕ ꯌꯥꯏ꯫ Depending on your condition. ꯅꯍꯥꯛꯀꯤ ꯑꯣꯏꯕ ꯐꯤꯕꯝ ꯑꯗꯨꯒꯤ ꯃꯇꯨꯡ ꯏꯟꯅ ꯑꯣꯏꯔꯛꯄ Some people so much worried about their sins. ꯃꯤ ꯈꯔꯗꯤ ꯃꯍꯥꯛꯀꯤ ꯄꯥꯞꯀꯤ ꯃꯔꯝꯅ ꯌꯥꯝꯅ ꯑꯋꯥꯕ ꯈꯥꯡꯉꯝꯃꯤ꯫ They are crying, crying when they listen to the gospel message. ꯃꯈꯣꯏꯅ ꯑꯐꯕ ꯄꯥꯎ ꯇꯥꯕ ꯃꯇꯝꯗ ꯀꯞꯄ ꯀꯞꯄꯅꯤ꯫ That's good. ꯃꯗꯨ ꯐꯩ, ꯀꯩꯁꯨ ꯀꯥꯏꯅꯩ꯫ That shows their heart. ꯃꯈꯣꯏꯒꯤ ꯊꯃꯣꯏ ꯑꯗꯨ ꯐꯣꯡꯗꯣꯛꯆꯕ ꯈꯛꯇꯅꯤ꯫ But did the Bible say when you cry, your sins will be forgiven? ꯕꯥꯏꯕꯜꯅ ꯀꯩ ꯍꯥꯏ? "ꯑꯩꯅ ꯅꯪꯒꯤ ꯄꯤ ꯎꯕ ꯃꯇꯝꯗ ꯑꯩ ꯅꯪꯒꯤ ꯄꯥꯞ ꯀꯣꯛꯄꯤꯒꯅꯤꯅ" ꯍꯥꯏꯕ꯭ꯔꯥ? I didn't cry when I was saved. ꯑꯩꯅ ꯀꯟꯕꯤ ꯐꯪꯈꯤꯕꯗ ꯑꯩ ꯀꯞꯈꯤꯗꯦ꯫ Don't trust your emotion. ꯑꯗꯨꯅ ꯅꯪꯒꯤ ꯊꯃꯣꯏꯒꯤ ꯏꯊꯤꯜꯗ ꯅꯪ ꯉꯥꯖꯒꯅꯨ꯫ Just trust the word of God. ꯑꯗꯨꯒꯤ ꯃꯍꯨꯠꯇ ꯏꯁꯣꯔꯗ ꯑꯣꯏꯅ ꯊꯥꯖꯧ꯫ In Numbers chapter 21, ꯃꯁꯤꯡ ꯊꯤꯕ ꯑꯗꯨꯗ, ꯃꯁꯤꯡ ꯊꯤꯕꯒꯤ 21ꯗ, there's a story of the bronze serpent. ꯃꯗꯨꯗ ꯄꯤꯇ꯭ꯔꯥꯏꯒꯤ ꯂꯤꯟꯒꯤ ꯋꯥꯔꯤ ꯑꯃ ꯌꯥꯎꯏ꯫ When Israel people disobeyed God, ꯑꯗꯨꯅ ꯏꯖꯔꯦꯜꯒꯤ ꯃꯤꯁꯤꯡꯅ ꯏꯁꯣꯔꯅ ꯍꯥꯏꯕ ꯏꯟꯗꯕ ꯃꯇꯝꯗ, God sent fiery snake, the poisonous snake. ꯑꯗꯨꯒ ꯏꯁꯣꯔꯅ ꯃꯍꯨ ꯀꯜꯂꯕ ꯂꯤꯟ ꯊꯥꯔꯝꯃꯤ꯫ Many people were bitten and many people were dying because of this fiery snake. ꯑꯗꯨꯅ ꯃꯍꯨ ꯀꯜꯂꯕ ꯂꯤꯟ ꯑꯗꯨꯅ ꯃꯤ ꯃꯌꯥꯝ ꯑꯃ ꯆꯤꯛꯑꯝꯃꯤ, ꯑꯗꯨꯒ ꯃꯤ ꯃꯌꯥꯝ ꯑꯃ ꯁꯤꯔꯝꯃꯤ꯫ And people cried out to God, "Please help us." ꯑꯗꯨꯅ ꯃꯤ ꯃꯌꯥꯝ ꯑꯃꯅ ꯏꯁꯣꯔꯒꯤ ꯃꯐꯝꯗ ꯀꯞꯆꯔꯝꯃꯤ, "ꯄꯥꯡꯕꯤꯌꯨ, ꯄꯥꯡꯕꯤꯌꯨ" ꯍꯥꯏꯅ꯫ God talked to Moses. ꯑꯗꯨꯅ ꯏꯁꯣꯔꯅ ꯃꯣꯁꯦꯁꯇ ꯍꯥꯏꯔꯝꯃꯤ, "Make a bronze serpent." ꯑꯗꯨꯒ ꯄꯤꯊ꯭ꯔꯥꯏꯒꯤ ꯂꯤꯟ ꯑꯃ ꯁꯥꯔꯣ꯫ Bronze serpent. Not real serpent. ꯑꯁꯦꯡꯕ ꯂꯤꯟ ꯅꯠꯇꯦ, ꯄꯤꯊ꯭ꯔꯥꯏꯒꯤ ꯂꯤꯟ ꯑꯃ ꯁꯥꯎ ꯍꯥꯏꯕꯅꯤ꯫ Put it high on the pole. ꯑꯗꯨꯒ ꯅꯍꯥꯟ ꯄꯣꯁ ꯑꯃꯗ ꯃꯊꯛꯇ ꯌꯥꯡꯈꯠꯂꯒ ꯊꯝꯃꯨ ꯍꯥꯏꯕꯅꯤ, ꯆꯩ ꯑꯃꯗ꯫ Anyone, when they look at the bronze serpent, they will be healed. ꯀꯅꯥꯒꯨꯝꯕꯅ ꯄꯤꯊ꯭ꯔꯥꯏꯒꯤ ꯂꯤꯟ ꯑꯗꯨ ꯌꯦꯡꯕ ꯃꯇꯝꯗ ꯃꯍꯥꯛ ꯑꯅꯥ ꯐꯒꯅꯤ ꯍꯥꯏꯕꯅꯤ꯫ Numbers chapter 21, verse 9. Let's read it together. ꯃꯁꯤꯡ ꯊꯤꯕꯒꯤ 21ꯒꯤ꯫ So Moses made a bronze serpent and put it on a pole, and so it was. If a serpent had bitten anyone, when he looked at the bronze serpent, he lived. ꯑꯗꯨꯒ ꯃꯣꯁꯤꯅ ꯄꯤꯊ꯭ꯔꯥꯏꯒꯤ ꯂꯤꯟ ꯑꯃ ꯁꯥꯈꯤ ꯑꯃꯁꯨꯡ ꯃꯗꯨ ꯑꯋꯥꯡꯕ ꯆꯩ ꯑꯃꯒꯤ ꯃꯇꯣꯟꯗ ꯊꯦꯠꯈꯤ꯫ ꯑꯗꯨꯒ ꯑꯁꯨꯝꯅ ꯊꯣꯛꯈꯤ, ꯂꯤꯟ ꯑꯃꯅ ꯃꯤ ꯑꯃꯕꯨ ꯆꯤꯛꯄꯗ ꯃꯍꯥꯛꯅ ꯄꯤꯊ꯭ꯔꯥꯏꯒꯤ ꯂꯤꯟ ꯑꯗꯨꯗ ꯌꯦꯡꯕꯗ ꯃꯍꯥꯛ ꯍꯤꯡꯈꯤ꯫ Let's think about this. ꯃꯁꯤ ꯈꯜꯂꯒ ꯌꯦꯡꯁꯤ꯫ Not everyone looked at this bronze serpent. ꯃꯤ ꯄꯨꯝꯅꯃꯛꯅ ꯃꯗꯨꯒꯤ ꯄꯤꯊ꯭ꯔꯥꯏꯒꯤ ꯂꯤꯟ ꯑꯗꯨꯗ ꯌꯦꯡꯕ ꯅꯠꯇꯦ꯫ You know why? ꯀꯩꯒꯤꯅꯣ ꯈꯪꯕꯤꯕ꯭ꯔꯥ? Some people thought like this. ꯃꯤ ꯈꯔꯅ ꯁꯨꯝꯅ ꯈꯜꯂꯤ꯫ How can bronze serpent can heal me? ꯃꯇꯧ ꯀꯔꯝꯅ ꯃꯁꯤ ꯄꯤꯊ꯭ꯔꯥꯏꯒꯤ ꯂꯤꯟ ꯑꯁꯤꯅ ꯑꯩꯕꯨ ꯑꯅꯥ ꯐꯍꯟꯗꯣꯏꯅꯣ? I need a medicine. ꯑꯗꯣ ꯃꯁꯤ ꯍꯤꯗꯥꯛ ꯆꯥꯕꯗꯨꯅꯤ ꯗꯔꯀꯥꯔ ꯂꯩꯔꯤꯕꯁꯤ꯫ Right? ꯆꯨꯝꯕ꯭ꯔꯥ ꯃꯁꯦ? Why God doesn't give us medicine but say, "Look at the bronze serpent"? ꯀꯔꯤꯒꯤꯗꯃꯛ ꯏꯁꯣꯔꯅ ꯑꯩꯈꯣꯏꯗ ꯍꯤꯗꯥꯛ ꯄꯤꯗꯗꯨꯅ ꯄꯤꯊ꯭ꯔꯥꯏꯒꯤ ꯂꯤꯟ ꯑꯁꯤꯗ ꯌꯦꯡꯉꯣꯅ ꯍꯥꯏꯔꯤꯕꯅꯣ? Many people didn't look at the bronze serpent, they died. ꯃꯤ ꯃꯌꯥꯝ ꯑꯃꯅ ꯃꯁꯤ ꯄꯤꯊ꯭ꯔꯥꯏꯒꯤ ꯂꯤꯟ ꯑꯁꯤꯗ ꯌꯦꯡꯗꯦ, ꯑꯗꯨꯒ ꯃꯤ ꯃꯌꯥꯝ ꯁꯤꯔꯝꯃꯤ꯫ Let me tell you one thing. ꯑꯩꯅ ꯍꯥꯏꯖꯒꯗꯕ ꯑꯃꯗꯤ, This bronze serpent doesn't have power. ꯑꯗꯣ ꯇꯁꯦꯡꯅꯃꯛꯇꯤ ꯃꯁꯤꯒꯤ ꯄꯤꯊ꯭ꯔꯥꯏꯒꯤ ꯂꯤꯟ ꯑꯁꯤꯗ ꯄꯥꯡꯒꯜ ꯂꯩꯕ ꯅꯠꯇꯦ꯫ What has power? ꯃꯗꯨꯗ ꯄꯥꯡꯒꯜ ꯂꯩꯔꯤꯗꯨ ꯀꯔꯤꯅꯣ? The word of God. ꯑꯗꯨꯅ ꯏꯁꯣꯔꯒꯤ ꯋꯥꯍꯩ ꯑꯗꯨꯅꯤ꯫ What did God say? ꯏꯁꯣꯔꯅ ꯍꯥꯏꯕꯗꯨꯗꯤ ꯀꯔꯤꯅꯣ? When you look at the bronze serpent, you will be healed. ꯅꯍꯥꯛꯅ ꯃꯁꯤꯒꯤ ꯄꯤꯊ꯭ꯔꯥꯏꯒꯤ ꯂꯤꯟ ꯑꯗꯨ ꯌꯦꯡꯕ ꯃꯇꯝꯗ ꯅꯍꯥꯛ ꯍꯤꯡꯒꯅꯤ, ꯑꯅꯥ ꯐꯒꯅꯤ꯫ The word of God has power. ꯑꯗꯨꯅ ꯏꯁꯣꯔꯒꯤ ꯋꯥꯍꯩ ꯑꯗꯨꯗꯅꯦ ꯄꯥꯡꯒꯜ ꯂꯩꯔꯤꯕꯁꯦ꯫ God created the heavens and the earth by his word only. ꯏꯁꯣꯔꯅ ꯁꯔꯒ ꯃꯥꯂꯦꯝ ꯑꯁꯤ ꯃꯍꯥꯛꯀꯤ ꯏꯁꯣꯔꯒꯤ ꯋꯥꯍꯩ ꯈꯛꯇꯅ ꯁꯦꯝꯕꯅꯤ꯫ Let there be light, there was light. ꯑꯗꯨꯅ ꯃꯉꯥꯜ ꯊꯣꯛꯁꯅꯨ ꯍꯥꯏꯔꯒ ꯃꯉꯥꯜ ꯊꯣꯛꯈꯤꯕꯅꯤ꯫ God's word has power. ꯑꯗꯨꯅ ꯏꯁꯣꯔꯒꯤ ꯋꯥꯍꯩꯗ ꯄꯥꯡꯒꯜ ꯂꯩ꯫ When General Naaman, the leper with the leprosy, came to Israel, ꯑꯗꯣ ꯖꯦꯅꯔꯦꯜ ꯅꯥꯃꯥꯟꯅ ꯃꯥꯅ ꯏꯖꯔꯦꯜꯗ ꯂꯥꯛꯄ ꯃꯇꯝꯗ, ꯃꯥꯅ ꯀꯨꯁꯇꯤ ꯊꯨꯡꯉꯒ ꯂꯥꯛꯄ ꯃꯇꯝꯗ, he wanted to be healed, the leprosy, the disease. ꯃꯍꯥꯛꯀꯤ ꯑꯅꯥꯕ ꯂꯥꯏꯅꯥ ꯑꯗꯨꯗꯩ ꯐꯕ ꯄꯥꯝꯃꯝꯃꯤ꯫ The prophet said, ꯑꯗꯨꯅ ꯃꯥꯏꯆꯧ ꯑꯗꯨꯅ ꯍꯥꯏꯔꯝꯃꯤ, "Go to Jordan River, ꯖꯣꯔꯗꯥꯟꯒꯤ ꯇꯨꯔꯦꯟꯗ ꯆꯠꯂꯨ, wash seven times, ꯑꯗꯨꯒ ꯇꯔꯦꯠꯂꯛ ꯅꯪ ꯆꯥꯝꯊꯣꯛꯆꯔꯣ꯫ Then you will be like, your skin will be like the skin of baby." ꯑꯗꯨꯒ ꯅꯪꯒꯤ ꯑꯗꯨꯒꯨꯝꯕ ꯎꯝꯁꯥꯗꯣ ꯑꯉꯥꯡꯒꯤ ꯎꯝꯁꯥꯒꯨꯝꯅ ꯑꯣꯏꯔꯛꯀꯅꯤ ꯍꯥꯏꯕꯅꯤ꯫ Naaman, ꯅꯥꯃꯥꯟ ꯑꯗꯨꯅ, the general, general ꯅꯥꯃꯥꯟꯅ, he became so angry. ꯃꯍꯥꯛ ꯌꯥꯝ ꯁꯥꯎꯅꯤꯡꯉꯝꯃꯤ꯫ "We have more beautiful rivers in my own country. ꯑꯗꯨꯅ ꯑꯩꯈꯣꯏꯒꯤ ꯂꯩꯕꯥꯛꯇ ꯌꯥꯝ ꯐꯖꯕ ꯇꯨꯔꯦꯟ ꯃꯌꯥꯝ ꯑꯃ ꯂꯩ꯫ Why should I wash here? ꯑꯩꯅ ꯃꯐꯝ ꯑꯁꯤꯗ ꯀꯩꯗꯧꯕꯒꯤ ꯂꯨꯞꯇꯣꯔꯤꯕꯅꯣ? The water itself has no power. ꯇꯁꯦꯡꯅꯃꯛꯇꯤ ꯏꯁꯤꯡ ꯑꯗꯨꯗ ꯄꯥꯡꯒꯜ ꯂꯩꯕ ꯅꯠꯇꯦ꯫ What has power? ꯄꯥꯡꯒꯜ ꯑꯗꯨꯗꯤ ꯀꯔꯤꯗꯅꯣ ꯂꯩꯔꯤꯁꯦ? The word of God. ꯏꯁꯣꯔꯒꯤ ꯋꯥꯍꯩ ꯑꯗꯨꯗꯅꯦ ꯄꯥꯡꯒꯜ ꯂꯩꯔꯤꯁꯦ꯫ Finally, ꯑꯔꯣꯏꯕꯗ, the Naaman went into the water and washed it. ꯅꯥꯃꯥꯟ ꯑꯗꯨꯅ ꯏꯁꯤꯡꯗ ꯆꯪꯉꯒ ꯃꯍꯥꯛꯅ ꯂꯨꯞꯄ ꯃꯇꯝꯗ, Up to six times, nothing happened. ꯑꯗꯨꯅ ꯇꯔꯨꯛꯂꯛ ꯐꯥꯎꯕ ꯀꯩꯁꯨ ꯑꯣꯏꯗꯕꯅꯤ꯫ Right? ꯆꯨꯝꯕ꯭ꯔꯥ ꯃꯁꯦ? Only the last time when he obeyed fully the word of God, he was healed. ꯃꯍꯥꯛꯅ ꯑꯔꯣꯏꯕ ꯏꯁꯣꯔꯒꯤ ꯋꯥꯍꯩ ꯑꯗꯨ ꯃꯄꯨꯡ ꯐꯥꯅ ꯍꯥꯏꯕ ꯏꯜꯂꯀꯥꯟꯗ ꯄꯥꯡꯊꯣꯛꯄ ꯃꯇꯝꯗ ꯃꯍꯥꯛ ꯑꯅꯥ ꯐꯈꯤꯕꯅꯤ꯫ The word of God has power. ꯏꯁꯣꯔꯒꯤ ꯋꯥꯍꯩ ꯑꯗꯨꯗꯅꯤ ꯄꯥꯡꯒꯜ ꯂꯩꯔꯤꯕꯁꯦ꯫ Heavens and earth shall pass away, but the word of God will remain forever. ꯁ꯭ꯋꯔꯒ ꯑꯃꯗꯤ ꯃꯥꯂꯦꯝ ꯃꯥꯡꯈꯤꯒꯅꯤ, ꯑꯗꯨꯒ ꯏꯁꯣꯔꯒꯤ ꯋꯥꯍꯩꯗꯤ ꯃꯇꯝ ꯆꯨꯞꯄꯒꯤ ꯑꯣꯏꯅ ꯂꯩꯒꯅꯤ꯫ When you die, ꯅꯍꯥꯛꯅ ꯁꯤꯕ ꯃꯇꯝꯗ, what can you take after you die? ꯁꯤꯔ ꯃꯇꯨꯡꯗ ꯀꯔꯤ ꯄꯨꯒꯅꯤ? Even single rupee you cannot take. ꯅꯪꯅ ꯄꯩꯁꯥ ꯂꯨꯄꯥ 1 ꯄꯨꯕ ꯌꯥꯔꯣꯏ꯫ But your faith in the word of God will remain forever. ꯑꯗꯨꯕꯨ ꯅꯍꯥꯛꯅ ꯏꯁꯣꯔꯗ ꯊꯥꯖꯔꯤꯕꯗꯣ, ꯏꯁꯣꯔꯒꯤ ꯋꯥꯍꯩꯗ ꯊꯥꯖꯕ ꯑꯗꯨꯗꯤ ꯃꯇꯝ ꯆꯨꯞꯄꯒꯤ ꯑꯣꯏꯅ ꯂꯩꯒꯅꯤ꯫ The faith will take you heaven. ꯅꯪꯒꯤ ꯊꯥꯖꯕꯗꯨꯅ ꯅꯪꯕꯨ ꯁ꯭ꯋꯔꯒꯗ ꯄꯨꯒꯅꯤ꯫ The scripture says, ꯁꯥꯁꯇ꯭ꯔꯅ ꯍꯥꯏ, "The just shall live by faith." ꯙꯔꯃ ꯆꯦꯟꯕꯅ ꯊꯥꯖꯕꯒꯤ ꯃꯄꯥꯜ ꯍꯤꯡꯒꯅꯤ ꯍꯥꯏꯕꯅꯤ꯫ Behold the Lamb of God ꯌꯦꯡꯉꯨ, ꯏꯁꯣꯔꯒꯤ ꯌꯥꯎ ꯃꯆꯥ ꯑꯗꯨ, who takes the sin of the world. ꯇꯥꯏꯕꯪ ꯄꯥꯟꯕꯒꯤ ꯄꯥꯞ ꯄꯨꯕꯤꯕ ꯃꯄꯨ ꯑꯗꯨ꯫ Actually, serpent, ꯍꯥꯏꯔꯤꯕ ꯇꯁꯦꯡꯅꯃꯛ ꯂꯤꯟ ꯑꯗꯨ, serpent represents sinner. ꯇꯁꯦꯡꯅꯃꯛꯇꯤ ꯂꯤꯟ ꯍꯥꯏꯕꯗꯨ ꯃꯗꯨ ꯄꯥꯞꯄꯨ ꯁꯛꯇꯥꯛꯏꯕꯅꯤ꯫ The serpent on the pole represents Jesus on the cross. ꯑꯗꯨꯒ ꯍꯥꯏꯔꯤꯕ ꯃꯗꯨꯒꯤ ꯂꯤꯟ ꯑꯗꯨꯅ ꯆꯩꯗ ꯃꯊꯛꯇ ꯂꯩꯕ ꯍꯥꯏꯕꯗꯣ, ꯃꯗꯨ ꯖꯤꯁꯨ ꯈ꯭ꯔꯤꯁꯇꯅ ꯀ꯭ꯔꯣꯁꯇ ꯂꯩꯕꯗꯨ ꯎꯠꯂꯤꯕꯅꯤ꯫ Jesus died as a terrible sinner on the cross. ꯑꯗꯨꯅ ꯖꯤꯁꯨ ꯈ꯭ꯔꯤꯁꯇꯅ ꯌꯥꯝꯅ ꯇꯝꯊꯤꯔꯕ ꯄꯥꯄꯤ ꯑꯃꯒꯨꯝꯅ ꯀ꯭ꯔꯣꯁꯇ ꯁꯤ꯫ What is salvation? ꯃꯗꯨ ꯑꯔꯥꯟ ꯈꯨꯕꯝ ꯍꯥꯏꯕꯁꯤ ꯀꯔꯤꯅꯣ? We have to see him. ꯑꯩꯈꯣꯏꯅ ꯃꯍꯥꯛꯄꯨ ꯌꯦꯡꯕ ꯑꯗꯨꯅꯤ꯫ We have to believe, oh, Jesus took all my sins and died as a sinner on the cross. ꯖꯤꯁꯨꯅ ꯑꯩꯒꯤ ꯄꯥꯞ ꯂꯣꯏꯅꯃꯛ ꯂꯧꯔꯒ ꯃꯍꯥꯛꯅ ꯀ꯭ꯔꯣꯁꯇ ꯁꯤꯕꯤꯈ꯭ꯔꯦ ꯍꯥꯏꯕꯗꯣ, ꯃꯗꯨ ꯌꯦꯡꯖꯕ ꯑꯗꯨ ꯊꯥꯖꯕ ꯑꯗꯨꯅꯤ꯫ Now I have not no sin left. ꯑꯗꯨꯅ ꯍꯧꯖꯤꯛ ꯑꯩꯉꯣꯟꯗ ꯄꯥꯞ ꯑꯃꯕꯨ ꯂꯩꯍꯧꯗ꯭ꯔꯦ꯫ That's how to look at Jesus. ꯃꯇꯧ ꯑꯁꯨꯝꯅꯅꯤ ꯑꯩꯈꯣꯏꯅ ꯖꯤꯁꯨꯗ ꯌꯦꯡꯕ ꯍꯥꯏꯔꯤꯕꯁꯦ꯫ Then, just like people who looked at this bronze serpent, you will be healed. ꯑꯗꯨꯅ ꯄꯤꯊ꯭ꯔꯥꯏꯒꯤ ꯂꯤꯟ ꯑꯗꯨꯗ ꯌꯦꯡꯉꯀꯥꯟꯗ ꯐꯈꯤꯕ ꯑꯗꯨꯒꯨꯝꯕ ꯃꯤꯁꯤꯡꯒꯨꯝꯅ ꯑꯩꯈꯣꯏꯁꯨ ꯌꯦꯡꯕ ꯃꯇꯝꯗ ꯐꯒꯅꯤ꯫ In the scripture, ꯁꯥꯁꯇ꯭ꯔꯗ, there are many places explaining our salvation. ꯑꯗꯨꯅ ꯑꯩꯈꯣꯏꯒꯤ ꯑꯔꯥꯟ ꯈꯨꯕꯝꯒꯤ ꯃꯔꯝꯗ ꯌꯥꯝꯅ ꯁꯟꯗꯣꯛꯅ ꯍꯥꯏꯕ ꯃꯌꯥꯝ ꯑꯃ ꯂꯩ꯫ Let me share some scriptures. ꯑꯩꯅ ꯁꯥꯁꯇ꯭ꯔꯗꯒꯤ ꯈꯔꯒ ꯑꯩꯅ ꯍꯥꯏꯖꯈꯤꯒꯦ꯫ Hebrews chapter 10, verse 17. ꯑꯗꯨꯅ ꯍꯤꯕ꯭ꯔꯨꯒꯤ 10ꯒꯤ 17ꯇ꯫ Let's read it together. ꯃꯌꯥꯝ ꯄꯨꯂꯞ ꯄꯥꯃꯤꯟꯅꯁꯤ꯫ Then he adds, "Their sins and their lawless deeds I will remember no more." ꯑꯗꯨꯒꯤ ꯃꯇꯨꯡꯗ ꯃꯍꯥꯛꯅ ꯁꯨꯝꯅ ꯍꯥꯏ, ꯑꯩꯅ ꯅꯈꯣꯏꯒꯤ ꯄꯥꯞ ꯑꯃꯁꯨꯡ ꯑꯥꯏꯟ ꯊꯧꯁꯥꯗꯕ ꯊꯕꯛꯁꯤꯡ ꯑꯃꯨꯛ ꯍꯟꯅ ꯅꯤꯡꯁꯤꯡꯕꯤꯔꯔꯣꯏ꯫ I will remember your sins no more. ꯑꯩꯅ ꯅꯪꯒꯤ ꯄꯥꯞꯁꯤꯡ ꯑꯃꯨꯛ ꯍꯟꯅ ꯅꯤꯡꯁꯤꯡꯕꯤꯔꯔꯣꯏ꯫ Whatever important Jesus, God repeat again and again. ꯌꯥꯝꯅ ꯃꯔꯨ ꯑꯣꯏꯕꯁꯤꯡꯁꯦ ꯏꯁꯣꯔꯅ ꯍꯟꯅ ꯍꯟꯅ ꯃꯁꯤ ꯍꯥꯏꯒꯅꯤ꯫ One more place, Isaiah chapter 43, verse 25. ꯑꯥꯏꯖꯤꯌꯥꯒꯤ 43ꯒꯤ 25ꯗ ꯑꯃꯨꯛ ꯍꯟꯖꯤꯜꯂꯛꯏ꯫ Let's read it together. ꯃꯌꯥꯝ ꯄꯨꯂꯞ ꯄꯥꯃꯤꯟꯅꯁꯦ꯫ I, even I, am he who blots out your transgressions for my own sake, so I will not remember your sins. ꯑꯩꯒꯤ ꯃꯔꯝꯒꯤꯗꯃꯛ ꯅꯍꯥꯛꯀꯤ ꯂꯝꯖꯕ ꯃꯨꯊꯠꯄꯤꯕ ꯃꯍꯥꯛ ꯑꯗꯨ ꯑꯩꯅꯤ, ꯑꯩꯃꯛꯅꯤ, ꯅꯍꯥꯛꯀꯤ ꯄꯥꯞꯁꯤꯡ ꯅꯤꯡꯁꯤꯡꯕꯤꯔꯔꯣꯏ꯫ I will not remember your sins. ꯅꯪꯒꯤ ꯄꯥꯞ ꯑꯩꯅ ꯑꯃꯨꯛ ꯍꯟꯅ ꯅꯤꯡꯁꯤꯡꯕꯤꯔꯔꯣꯏ꯫ Let me ask you, ꯑꯩ ꯋꯥꯍꯪ ꯑꯃ ꯍꯪꯖꯒꯦ꯫ Does God remember your sins or not? ꯏꯁꯣꯔꯅ ꯅꯪꯒꯤ ꯄꯥꯞ ꯑꯃꯨꯛ ꯅꯤꯡꯁꯤꯡꯕꯤꯔꯤꯕ꯭ꯔꯥ, ꯅꯤꯡꯁꯤꯡꯗꯕ꯭ꯔꯥ? Does God remember your sins ꯅꯪꯒꯤ or not? ꯄꯥꯞ ꯏꯁꯣꯔꯅ ꯅꯤꯡꯁꯤꯡꯕꯤꯔꯤꯕ꯭ꯔꯥ, ꯅꯤꯡꯁꯤꯡꯗꯕ꯭ꯔꯥ? ꯅꯤꯡꯁꯤꯡꯕꯤꯔꯤꯕ꯭ꯔꯥ? Does he remember or not? ꯃꯥ ꯅꯤꯡꯁꯤꯡꯉꯤꯕ꯭ꯔꯥ, ꯅꯤꯡꯁꯤꯡꯗꯕ꯭ꯔꯥ? No, he doesn't remember. ꯃꯍꯥꯛꯅ ꯅꯤꯡꯁꯤꯡꯗ꯭ꯔꯦ꯫ How do you know? ꯃꯇꯧ ꯀꯔꯝꯅ ꯑꯩꯈꯣꯏꯅ ꯈꯪꯂꯤꯕꯅꯣ? That's what the scriptures say. ꯃꯁꯤꯅꯤ ꯁꯥꯁꯇ꯭ꯔꯅ ꯍꯥꯏꯕ ꯑꯗꯣ꯫ How do you know Jesus came to this world? ꯖꯤꯁꯨꯅ ꯇꯥꯏꯕꯪꯄꯥꯟꯗ ꯂꯥꯛꯏ ꯍꯥꯏꯕꯁꯤ ꯑꯩꯈꯣꯏꯅ ꯀꯃꯥꯏꯅ ꯈꯪꯉꯤꯕꯅꯣ? Because scripture tells me. ꯑꯩꯈꯣꯏ ꯁꯥꯁꯇ꯭ꯔꯅ ꯃꯁꯤ ꯑꯩꯈꯣꯏꯗ ꯍꯥꯏꯕꯅꯅꯤ꯫ How do you know the criminal next to Jesus went to heaven? ꯑꯗꯨꯅ ꯖꯤꯁꯨꯒꯤ ꯃꯅꯥꯛꯇ ꯂꯩꯕ ꯍꯨꯔꯥꯟꯕ ꯑꯗꯨꯅ ꯖꯤꯁꯨꯒ ꯆꯠꯃꯤꯟꯅꯈꯤ ꯍꯥꯏꯕꯁꯤ ꯑꯩꯈꯣꯏꯅ ꯀꯃꯥꯏꯅ ꯈꯪꯒꯗꯣꯏꯅꯣ? Because Jesus said, "You will be in paradise with me tonight." ꯃꯔꯝꯗꯤ ꯖꯤꯁꯨꯅ ꯍꯥꯏ, "ꯉꯁꯤ ꯅꯪꯒ ꯑꯩꯒ ꯂꯣꯏꯅꯅ ꯄꯦꯔꯥꯗꯥꯏꯁꯇ ꯆꯠꯀꯅꯤ" ꯍꯥꯏꯕꯅꯤ꯫ Everything we know is from the scripture. We believe the scripture. ꯑꯩꯈꯣꯏꯅ ꯈꯪꯉꯤꯕ ꯄꯨꯝꯅꯃꯛ ꯑꯁꯤ ꯁꯥꯁꯇ꯭ꯔꯗꯒꯤꯅꯤ, ꯑꯗꯨꯒ ꯑꯩꯈꯣꯏꯅ ꯁꯥꯁꯇ꯭ꯔꯕꯨ ꯊꯥꯖꯩ꯫ Here God says, "I will not remember your sins." ꯃꯐꯝ ꯑꯁꯤꯗ ꯑꯩꯅ ꯅꯪꯒꯤ ꯄꯥꯞ ꯑꯃꯨꯛ ꯍꯟꯅ ꯅꯤꯡꯁꯤꯡꯕꯤꯔꯔꯣꯏꯅ ꯁꯥꯁꯇ꯭ꯔꯗ ꯏꯁꯣꯔꯅ ꯍꯥꯏ꯫ Why this is important? ꯃꯁꯤ ꯀꯔꯤꯒꯤꯗꯃꯛ ꯃꯔꯨ ꯑꯣꯏꯔꯤꯕꯅꯣ? This shows ꯃꯁꯤꯅ ꯇꯥꯛꯄꯗꯤ God's forgiveness is perfect. ꯑꯗꯨꯅ ꯏꯁꯣꯔꯒꯤ ꯀꯣꯛꯄꯤꯕꯁꯤꯗꯤ ꯃꯄꯨꯡ ꯐꯥꯅ ꯀꯣꯛꯄꯤꯕꯅꯤ꯫ As a human, ꯃꯤꯑꯣꯏꯕ ꯑꯃ ꯑꯣꯏꯅ when we forgive someone, ꯑꯩꯈꯣꯏꯅ ꯀꯅꯥꯒꯨꯝꯕ ꯑꯃꯕꯨ ꯀꯣꯛꯄꯤꯕ ꯃꯇꯝꯗ do we remember their sins or not? ꯃꯍꯥꯛꯅ ꯇꯧꯔꯤꯕ ꯑꯔꯥꯟꯕ ꯄꯥꯞ ꯑꯗꯨ ꯅꯤꯡꯁꯤꯡꯕ ꯅꯤꯡꯁꯤꯡꯗꯕ꯭ꯔꯥ, ꯑꯩꯈꯣꯏꯅ ꯃꯤ ꯑꯃ ꯀꯣꯛꯄꯤꯕ ꯃꯇꯝꯗ? Suppose you forgive someone. ꯈꯜꯂꯒ ꯌꯦꯡꯁꯤ, ꯅꯪꯅ ꯀꯅꯥꯒꯨꯝꯕ ꯑꯃꯨꯛ ꯀꯣꯛꯄꯤꯈ꯭ꯔꯦꯅ ꯈꯜꯂꯁꯤ꯫ He lied to you. ꯑꯃ ꯅꯪꯉꯣꯟꯗ ꯃꯥꯅ ꯆꯤꯟꯊꯤꯕ ꯇꯧꯔꯝꯃꯦꯅ꯫ You say, "Don't lie, I will forgive this time." ꯅꯪꯅ, "ꯍꯧꯖꯤꯛ ꯅꯪ ꯀꯣꯛꯄꯤꯔꯦ, ꯅꯪ ꯑꯩꯉꯣꯟꯗ ꯆꯤꯟꯊꯤꯔꯒꯅꯨ" ꯍꯥꯏꯔꯦ꯫ If he lies again to you, what do you say? ꯑꯃꯨꯛ ꯅꯪꯉꯣꯟꯗ ꯃꯥꯅ ꯑꯃꯨꯛ ꯑꯣꯏꯗꯕ ꯉꯥꯡꯉꯛꯑꯒꯗꯤ ꯅꯪꯅ ꯀꯩ ꯍꯥꯏꯒꯅꯤ? "Last time I forgive you." ꯑꯩꯅ ꯃꯃꯥꯡꯗ ꯅꯪ ꯀꯣꯛꯄꯤꯈ꯭ꯔꯕ ꯅꯠꯇ꯭ꯔꯥ? Why you lie again and again? ꯅꯪꯅ ꯑꯃꯨꯛ ꯍꯟꯅ ꯍꯟꯅ ꯑꯩꯉꯣꯟꯗ ꯆꯤꯟ ꯊꯤꯔꯤꯁꯦ ꯀꯩꯒꯤꯅꯣ? We remember. ꯑꯗ ꯑꯩꯈꯣꯏꯗꯤ ꯅꯤꯡꯁꯤꯡꯉꯤ꯫ That means ꯃꯁꯤꯅ ꯇꯥꯛꯄꯗꯤ our forgiveness is not perfect. ꯑꯩꯈꯣꯏꯅ ꯀꯣꯛꯄꯤꯕꯒꯤ ꯃꯑꯣꯡꯁꯦ ꯃꯄꯨꯡ ꯐꯥꯗꯦ ꯍꯥꯏꯕꯅꯤ꯫ What is perfect forgiveness? ꯑꯗꯣ ꯃꯄꯨꯡ ꯐꯥꯅ ꯀꯣꯛꯄꯤꯕ ꯑꯗꯨꯗꯤ ꯀꯔꯤꯅꯣ? When God forgives our sins, ꯏꯁꯣꯔꯅ ꯑꯩꯈꯣꯏꯒꯤ ꯄꯥꯞ ꯀꯣꯛꯄꯤꯕ ꯃꯇꯝ ꯑꯗꯨꯗ God forgives our sins as if we have no sin whatsoever. ꯏꯁꯣꯔꯅ ꯑꯩꯈꯣꯏꯕꯨ ꯀꯣꯛꯄꯤꯕ ꯃꯇꯝꯗ ꯑꯩꯈꯣꯏꯁꯦ ꯄꯥꯞ ꯑꯃꯨꯛꯇ ꯇꯧꯈꯤꯗ꯭ꯔꯤꯕ ꯃꯤ ꯑꯃꯒꯨꯝꯅ ꯀꯣꯛꯄꯤꯕꯅꯤ꯫ Right? ꯆꯨꯝꯕ꯭ꯔꯥ ꯃꯁꯦ? Can you do that? ꯅꯍꯥꯛꯅ ꯃꯗꯨ ꯇꯧꯕ ꯉꯝꯒꯗ꯭ꯔꯥ? We cannot do that. ꯑꯩꯈꯣꯏꯅ ꯃꯁꯤ ꯇꯧꯕ ꯉꯝꯗꯦ꯫ Can God do that? ꯑꯗ ꯏꯁꯣꯔꯅ ꯇꯧꯕ ꯉꯝꯒꯗ꯭ꯔꯥ? Yes. ꯇꯧꯕ ꯉꯝꯒꯅꯤ꯫ Because His forgiveness is perfect. ꯃꯔꯝꯗꯤ ꯏꯁꯣꯔꯒꯤ ꯀꯣꯛꯄꯤꯕꯁꯤꯗꯤ ꯃꯄꯨꯡ ꯐꯥꯏ꯫ Even if we say, "Oh God, I have this sin," ꯑꯩꯅ, "ꯑꯧ, ꯏꯁꯣꯔ, ꯑꯩꯒꯤ ꯄꯥꯞ ꯑꯁꯤ ꯂꯩꯅ" ꯍꯥꯏꯕ ꯃꯇꯝꯗꯁꯨ, He says, "Oh, I don't remember. ꯑꯩꯅ ꯅꯤꯡꯁꯤꯡꯗ꯭ꯔꯦ꯫ I don't remember anything about your sin." ꯑꯩꯅ ꯅꯪꯒꯤ ꯄꯥꯞꯀꯤ ꯃꯔꯝꯗ ꯑꯃꯨꯛ ꯍꯟꯅ ꯅꯤꯡꯁꯤꯡꯗ꯭ꯔꯦ꯫ His forgiveness is perfect. ꯑꯗꯣ ꯃꯍꯥꯛꯀꯤ ꯀꯣꯛꯄꯤꯕꯁꯤꯗꯤ ꯃꯄꯨꯡ ꯐꯥꯏ꯫ Also, in Isaiah chapter 1, verse 18, ꯑꯗꯨꯅ ꯑꯥꯏꯖꯌꯥꯒꯤ 1:18ꯗꯁꯨ let's read it together. ꯑꯩꯈꯣꯏ ꯃꯌꯥꯝ ꯄꯥꯃꯤꯟꯅꯁꯤ꯫ "Come now and let us reason together, says the Lord. Though your sins are like scarlet, they shall be as white as snow. Though they are like a crimson, they shall be as wool." ꯂꯥꯛꯑꯣ, ꯑꯩꯈꯣꯏ ꯄꯨꯟꯅ ꯋꯥ ꯇꯥꯟꯅꯁꯤ꯫ ꯖꯦꯍꯣꯚꯥꯅ ꯍꯥꯏ, ꯅꯈꯣꯏꯒꯤ ꯄꯥꯞꯁꯤꯡ ꯑꯗꯨ ꯂꯪꯅ ꯉꯥꯡꯂꯕ ꯐꯥꯎꯕ ꯃꯈꯣꯏ ꯎꯟꯒꯨꯝ ꯑꯣꯏꯍꯟꯒꯅꯤ, ꯃꯈꯣꯏ ꯑꯗꯨ ꯉꯥꯡꯁꯪ ꯉꯥꯡꯂꯕ ꯐꯥꯎꯕ ꯃꯈꯣꯏ ꯌꯥꯎ ꯃꯇꯨꯒꯨꯝ ꯑꯣꯏꯍꯟꯒꯅꯤ꯫ Crimson is very dark color. ꯃꯁꯤ ꯂꯪꯅ ꯉꯥꯡꯂꯕ ꯍꯥꯏꯕꯁꯦ ꯌꯥꯝꯅ ꯉꯥꯡꯕ ꯑꯗꯨꯕꯨꯅꯤ꯫ When our blood dry, it becomes crimson color. ꯑꯗꯨꯒ ꯑꯩꯈꯣꯏꯒꯤ ꯏ ꯑꯁꯦ ꯀꯪꯕ ꯃꯇꯝꯗ ꯃꯁꯤꯒꯤ ꯉꯥꯡꯁꯪ ꯉꯥꯡꯕꯁꯦ ꯑꯣꯏꯕꯅꯤ꯫ Scarlet color, sorry, scarlet. Scarlet, ꯑꯗꯨ ꯉꯁꯤ ꯂꯪꯅ ꯉꯥꯡꯂꯕ ꯍꯥꯏꯕꯁꯦ꯫ Though your sins are like scarlet, they shall be as white as snow. ꯅꯪꯒꯤ ꯄꯥꯞꯁꯤꯡ ꯑꯗꯣ ꯂꯪꯅ ꯉꯥꯡꯂꯕ ꯐꯥꯎꯕ ꯎꯟꯒꯨꯝꯅ ꯉꯧꯍꯟꯒꯅꯤ ꯍꯥꯏꯕꯅꯤ꯫ I believe some of you never seen snow. ꯑꯩꯅ ꯊꯥꯖꯩ ꯀꯅꯥꯒꯨꯝꯕ ꯈꯔꯗꯤ ꯎꯟ ꯑꯃꯨꯛꯇ ꯎꯗ꯭ꯔꯤ ꯍꯥꯏꯅ꯫ In Africa, ꯑꯐ꯭ꯔꯤꯀꯥꯗ there was one missionary. Missionary ꯑꯃ ꯂꯩꯔꯝꯃꯤ꯫ He was translating this Bible into the local language. ꯃꯥꯅ ꯃꯥꯏ ꯂꯣꯀꯦꯜꯒꯤ ꯂꯣꯟ ꯑꯗꯨꯗ ꯃꯍꯥꯛꯅ ꯃꯁꯤ ꯍꯟꯗꯣꯛꯑꯝꯃꯤ꯫ But there was no snow, and even the word snow was not there. ꯑꯗꯣ ꯃꯈꯣꯏꯗ ꯎꯟ ꯍꯥꯏꯕꯁꯦ ꯂꯩꯔꯝꯗꯦ꯫ ꯑꯗꯣ ꯎꯟ ꯍꯥꯏꯕ ꯋꯥꯍꯩꯁꯤꯕꯨ ꯃꯣꯏꯗ ꯂꯩꯖꯗꯦ꯫ He was praying, "God, how